ꯀꯅꯥꯒꯨꯝꯕꯅ ꯃꯅꯤꯄꯨꯔꯗ ꯏꯪꯅ ꯇꯞꯅ ꯂꯩꯅꯕꯒ ꯅ꯭ꯌꯨ ꯄꯣꯄꯨꯂꯔ ꯒꯣꯔꯃꯦꯟ ꯂꯥꯛꯅꯕꯒꯤꯗꯃꯛꯇ ꯃꯌꯥꯝ ꯄ꯭ꯔꯖꯥ ꯃꯤꯌꯥꯝꯅ ꯂꯥꯎꯔꯤ ꯀꯣ꯫ ꯑꯗꯨꯒ MLA ꯈꯔꯁꯨ ꯀꯟꯅ ꯆꯦꯟ ꯆꯣꯡꯂꯤ꯫ ꯑꯗꯨꯒ ꯀꯅꯥꯒꯨꯝꯕ ꯈꯔꯅ ꯂꯥꯛꯍꯟꯅꯤꯡꯗꯕꯒꯤ ꯑꯣꯔꯒꯅꯥꯏꯖꯦꯁꯟꯁꯤꯡ ꯈꯔꯅ ꯏꯪꯅ ꯇꯞꯅ ꯂꯥꯛꯀꯗꯕꯗꯨꯗ ꯂꯥꯛꯍꯟꯗꯅꯕ ꯍꯥꯏꯅ ꯀꯅꯥ ꯀꯅꯥꯒꯤ ꯑꯣꯔꯒꯅꯥꯏꯖꯦꯁꯟꯅꯣ, ꯃꯥ ꯃꯥꯒꯤ ꯏꯟꯗꯤꯕꯤꯖꯨꯋꯦꯜ ꯏꯟꯇꯔꯦꯁꯇ, ꯃꯅꯤꯄꯨꯔ ꯄ꯭ꯔꯖꯥ ꯏꯟꯇꯔꯦꯁ ꯅꯠꯇꯕ, ꯑꯗꯨꯒ ꯑꯩꯈꯣꯏ ꯁꯥꯏꯠꯀꯤ ꯏꯟꯇꯔꯦꯁ ꯅꯠꯇꯕ, ꯄ꯭ꯔꯖꯥꯒꯤ ꯅꯠꯇꯕ, ꯃꯥꯒꯤ ꯏꯟꯗꯤꯕꯤꯖꯨꯋꯦꯜ ꯑꯣꯔꯒꯅꯥꯏꯖꯦꯁꯟꯒꯤ ꯏꯟꯇꯔꯦꯁꯇ ꯖꯥꯇꯤ ꯑꯃꯕꯨ ꯄꯪꯍꯨꯟ ꯍꯨꯟꯕ, ꯄꯪꯉꯥꯡ ꯉꯥꯡꯕ, ꯑꯣꯏꯗ ꯄꯥꯗꯕ ꯃꯌꯥꯝ ꯇꯧꯔꯒ ꯄꯪꯉꯥꯡ ꯉꯥꯡ ꯁꯥꯎꯍꯟꯕ ꯑꯩꯈꯣꯏ ꯁꯥꯏꯠꯇꯒꯤꯁꯨ, ꯑꯗꯨꯒ ꯑꯁꯣꯝ ꯀꯨꯀꯤ ꯁꯥꯏꯠꯇꯒꯤꯁꯨ ꯀꯨꯀꯤ ꯄ꯭ꯔꯖꯥꯒꯤ ꯑꯄꯥꯝꯕꯗꯨ ꯅꯠꯇꯕꯗ ꯃꯥ ꯃꯥꯒꯤ ꯑꯣꯔꯒꯅꯥꯏꯖꯦꯁꯟꯒꯤ ꯏꯟꯇꯔꯦꯁꯇ ꯑꯣꯏꯗ ꯄꯥꯗꯕ ꯃꯌꯥꯝ ꯑꯃ ꯑꯃꯒꯤ ꯑꯦꯒꯦꯟꯁꯇ ꯄꯪꯏ ꯏꯔꯒ ꯄꯪꯊꯥ ꯊꯥꯒꯠꯄꯁꯦ, ꯊꯥꯒꯠꯂꯤꯕ ꯃꯤꯁꯤꯡ ꯑꯁꯦ ꯃꯅꯤꯄꯨꯔꯕꯨ ꯅꯨꯡꯁꯤꯕ ꯅꯠꯇꯦ꯫ ꯀꯨꯀꯤ ꯁꯥꯏꯠ ꯊꯥꯒꯠꯂꯒꯁꯨ ꯃꯤꯇꯩꯕꯨ ꯌꯦꯡꯊꯤꯅꯅꯕꯒꯤꯗꯃꯛꯇ ꯏꯔꯒ ꯃꯥꯒꯤ ꯑꯣꯄꯤꯅꯤꯌꯟ ꯄꯤꯔꯤꯕ ꯃꯌꯥꯝ ꯑꯁꯦ ꯃꯥ ꯏꯟꯗꯤꯕꯤꯖꯨꯋꯦꯜꯅꯤ꯫ ꯑꯗꯨꯅ ꯃꯣꯏꯅ ꯇꯥꯛꯄꯗꯤ ꯄꯤꯁ ꯂꯩꯍꯟꯕ ꯄꯥꯝꯗꯦ꯫ ꯑꯩꯈꯣꯏ ꯁꯥꯏꯠꯀꯤ ꯊꯥꯒꯠꯄ ꯂꯩꯔꯒꯁꯨ, ꯑꯩꯈꯣꯏ ꯁꯥꯏꯠꯀꯤ ꯊꯥꯒꯠꯄ ꯑꯣꯔꯒꯅꯥꯏꯖꯦꯁꯟꯁꯤꯡ ꯂꯩꯔꯒꯁꯨ, ꯃꯁꯤ ꯄꯤꯁ ꯅ꯭ꯌꯨ ꯒꯣꯔꯃꯦꯟ ꯄꯥꯝꯗꯕ ꯒ꯭ꯔꯨꯞꯅꯦꯅ ꯑꯩꯈꯣꯏ ꯂꯧꯕ ꯌꯥꯏꯌꯦꯕꯀꯣ꯫ ꯑꯗꯨꯅ ꯃꯁꯤꯒꯨꯝꯕꯁꯤ ꯇꯣꯛꯄꯤꯔꯣꯕ꯫ ꯕꯣꯠ ꯁꯥꯏꯠ, ꯀꯨꯀꯤꯁꯨ ꯇꯣꯛꯄꯤꯔꯣ, ꯑꯩꯈꯣꯏ ꯁꯥꯏꯠꯀꯤꯁꯨ ꯇꯣꯛꯄꯤꯔꯣ꯫ ꯑꯗꯨꯅ ꯃꯁꯤ ꯇꯣꯛꯂꯛꯄ ꯉꯝꯗꯈꯩꯗꯤ ꯑꯩꯈꯣꯏ ꯃꯅꯤꯄꯨꯔꯗ ꯄꯤꯁ ꯂꯥꯛꯑꯣꯏ, ꯑꯗꯨꯒ ꯅ꯭ꯌꯨ ꯄꯣꯄꯨꯂꯔ ꯒꯣꯔꯃꯦꯟꯁꯨ ꯂꯥꯛꯑꯣꯏ꯫ ꯑꯗꯨꯅ ꯑꯩꯈꯣꯏ ꯁꯥꯟꯅꯔꯤꯕ ꯄꯣꯠꯁꯦ ꯁꯨꯝ ꯀꯨꯏꯔꯛ ꯀꯨꯏꯔꯛꯑꯒ, ꯁꯨꯝ ꯆꯍꯤꯁꯤ ꯌꯥꯝꯈꯠꯂꯀꯥꯟꯗ ꯀꯩꯅꯣꯝꯈꯛ ꯁꯨꯝ ꯊꯃꯣꯏꯗ ꯐꯥꯎꯅꯔꯛꯑꯦꯕꯀꯣ꯫ ꯀꯃꯥꯏꯅ ꯐꯥꯎꯅꯔꯛꯏ? ꯑꯗꯨꯅ ꯍꯧꯖꯤꯛ ꯅ꯭ꯌꯨ ꯒꯣꯔꯃꯦꯟ ꯂꯥꯛꯄ ꯇꯥꯔꯒꯗꯤ, ꯑꯦꯛꯖꯥꯝꯄꯜ ꯀꯣ, ꯅ꯭ꯌꯨ ꯒꯣꯔꯃꯦꯟ, ꯄꯣꯄꯨꯂꯔ ꯒꯣꯔꯃꯦꯟ ꯂꯥꯛꯄ ꯇꯥꯔꯒꯗꯤ, ꯃꯗꯨ ꯂꯥꯛꯂꯤꯕ ꯄꯣꯄꯨꯂꯔ ꯒꯣꯔꯃꯦꯟꯒꯤ ꯃꯤꯅꯤꯡꯁꯤ ꯂꯩꯍꯟꯁꯦꯕ꯫ ꯒ꯭ꯔꯨꯞ ꯑꯃꯈꯛꯀꯤ ꯏꯟꯇꯔꯦꯁꯇ ꯋꯥꯔꯛ ꯇꯧꯒꯗꯕ ꯒꯣꯔꯃꯦꯟꯗꯨꯗꯤ ꯄꯥꯝꯗ꯭ꯔꯦꯕ꯫ ꯑꯇꯣꯞꯄꯅ ꯑꯩꯈꯣꯏ ꯄ꯭ꯔꯃꯥꯟꯕꯨ ꯇ꯭ꯔꯥꯏꯕꯦꯜ ꯏꯟꯇꯔꯦꯁꯇ ꯌꯦꯡꯕ ꯉꯝꯗ꯭ꯔꯕ ꯒꯣꯔꯃꯦꯟ ꯑꯣꯏꯔꯒꯗꯤ ꯃꯗꯨ ꯇ꯭ꯔꯥꯏꯕꯦꯜꯁꯤꯡꯅ ꯑꯣꯄꯣꯖ ꯇꯧꯕ ꯍꯥꯏꯁꯤ ꯃꯁꯥꯅ ꯇꯥꯕꯅꯤ꯫ ꯑꯗꯨ ꯅꯠꯇ꯭ꯔꯒꯅ ꯅ꯭ꯌꯨ ꯒꯣꯔꯃꯦꯟ ꯂꯥꯛꯄꯁꯤꯡꯁꯤꯅ ꯇ꯭ꯔꯥꯏꯕꯦꯜ ꯏꯟꯇꯔꯦꯁ ꯈꯛꯇ ꯇꯧꯒꯦꯕꯨ ꯑꯣꯏꯔꯒꯗꯤ ꯑꯩꯈꯣꯏ ꯒ꯭ꯔꯨꯞ ꯑꯃꯅꯁꯨ ꯑꯣꯄꯣꯖ ꯇꯧꯕ ꯍꯥꯏꯁꯤ ꯃꯁꯥꯅ ꯇꯥꯕꯅꯤ꯫ ꯑꯗꯨꯅ ꯀꯥꯡꯂꯨꯞ ꯌꯥꯝꯕ ꯃꯐꯝꯗ ꯒꯣꯔꯃꯦꯟ ꯄꯨꯕ, ꯂꯤꯗꯔ ꯑꯃ ꯄꯨꯕ, ꯑꯐꯕ ꯒꯣꯔꯃꯦꯟ ꯍꯥꯏꯕꯁꯤꯗꯤ ꯕꯣꯠ ꯁꯥꯏꯠ ꯂꯣꯏꯅꯃꯛꯀꯤ ꯑꯄꯤꯛꯄꯒꯤꯁꯨ ꯑꯆꯧꯕꯒꯤꯁꯨ, ꯄꯣꯄꯨꯂꯔ ꯌꯥꯝꯕ ꯌꯥꯝꯗꯕ, ꯑꯗꯨ ꯏꯅꯥꯛ ꯈꯨꯟꯕ ꯈꯨꯟꯗꯕ ꯅꯠꯇꯕ, ꯑꯁꯦꯡꯕ ꯂꯤꯗꯔ, ꯃꯅꯤꯄꯨꯔꯗ ꯅ꯭ꯌꯨ ꯒꯣꯔꯃꯦꯟ ꯂꯤꯗꯔꯁꯤꯞꯁꯤ ꯑꯗꯨꯒꯨꯝꯕ ꯄꯨꯒꯗꯕꯅꯤ꯫ ꯄꯨꯛꯅꯤꯡ ꯁꯦꯡꯗꯕ, ꯊꯃꯣꯏ ꯁꯦꯡꯗꯕ, ꯌꯥꯝꯅ ꯀꯝꯃꯨꯅꯦꯜ ꯂꯩꯕ, ꯌꯥꯝꯅ ꯑꯩ ꯏꯖꯥꯇꯤꯒꯤ ꯈꯛꯇ ꯈꯟꯕ, ꯑꯁꯤꯒꯨꯝꯕꯅ ꯃꯅꯤꯄꯨꯔꯒꯤ ꯆꯤꯐ ꯃꯤꯅꯤꯁꯇꯔ ꯑꯣꯏꯕ ꯍꯥꯏꯕꯁꯤꯗꯤ ꯌꯥꯝ ꯂꯨꯏ ꯍꯧꯖꯤꯛꯀꯤ ꯃꯇꯝ ꯑꯁꯤꯗ꯫ ꯃꯇꯝ ꯐꯥꯔꯤꯕ ꯃꯇꯝꯗꯗꯤ ꯀꯥꯏꯗꯦ꯫ ꯍꯧꯖꯤꯛꯇꯤ ꯑꯩꯒꯤ, ꯑꯩꯒꯤ ꯍꯥꯏꯕ ꯑꯃꯈꯛ ꯐꯥꯎꯅꯔꯛꯄ ꯃꯇꯝꯁꯤꯗ, ꯑꯗꯨꯅꯅꯤ ꯑꯩꯈꯣꯏ ꯆꯤꯡꯃꯤ ꯇꯝꯃꯤ ꯍꯥꯏꯅ ꯑꯩꯈꯣꯏ ꯃꯌꯥꯝ ꯍꯥꯏꯅꯔꯤ, ꯑꯗꯨꯒ ꯆꯤꯡ ꯇꯝ ꯍꯥꯏꯅꯔꯤ, ꯑꯗꯨꯒ ꯇ꯭ꯔꯥꯏꯕꯦꯜ ꯍꯥꯏꯕ ꯑꯃ, ꯑꯩꯈꯣꯏꯅ ꯖꯦꯅꯦꯔꯦꯜ ꯍꯥꯏꯕ ꯇ꯭ꯔꯥꯏꯕꯦꯜ ꯅꯠꯇꯕ ꯒ꯭ꯔꯨꯞ ꯑꯃ꯫ ꯑꯗꯨ ꯑꯣꯏꯔꯒꯗꯤ ꯆꯤꯡꯗ ꯂꯩꯕꯅ ꯇ꯭ꯔꯥꯏꯕꯦꯜꯅꯤ ꯂꯧꯅꯔꯦ, ꯇꯝꯗ ꯂꯩꯕꯅ ꯑꯩꯈꯣꯏ ꯑꯌꯥꯝꯕ ꯃꯦꯖꯣꯔꯤꯇꯤ ꯑꯣꯏꯕ ꯑꯩꯈꯣꯏ ꯅꯦ ꯍꯥꯏꯅ ꯂꯧꯅꯔꯦ꯫ ꯑꯗꯨ ꯑꯁꯤ ꯑꯅꯤꯒꯤ ꯃꯔꯛꯁꯤꯗ ꯑꯄꯥꯝ ꯄꯥꯝꯗ ꯂꯩꯔꯒꯗꯤ, ꯒꯣꯔꯃꯦꯟ ꯑꯗꯨꯅ ꯃꯤꯆꯪ ꯃꯤꯈꯥꯏ ꯅꯥꯔꯒꯗꯤ ꯍꯧꯖꯤꯛ ꯊꯣꯛꯂꯤꯕ ꯏꯁꯨꯗꯒꯤ ꯍꯦꯟꯅꯁꯨ ꯊꯣꯛꯂꯛꯄꯁꯨ ꯌꯥꯏ, ꯑꯗꯨꯒ ꯐꯖꯅ ꯇꯧꯔꯒꯗꯤ ꯑꯁꯤꯒꯨꯝꯕ ꯏꯁꯨꯁꯤ ꯑꯃꯨꯛ ꯍꯟꯅꯁꯨ ꯊꯣꯛꯇꯕꯁꯨ ꯌꯥꯏꯑꯕ꯫ ꯑꯗꯨꯅ ꯃꯁꯤꯒꯨꯝꯕ ꯂꯨꯔꯕ ꯇꯥꯟꯖꯥꯁꯤꯗ ꯑꯩꯅ ꯑꯄꯤꯜ ꯇꯧꯖꯅꯤꯡꯕꯗꯤ, ꯑꯩꯒꯤ ꯏꯁꯥꯒꯤ ꯑꯣꯔꯒꯅꯥꯏꯖꯦꯁꯟꯒꯤ ꯏꯟꯇꯔꯦꯁꯇ, ꯑꯩꯒꯤ ꯏꯟꯗꯤꯕꯤꯖꯨꯋꯦꯜ ꯏꯟꯇꯔꯦꯁꯇ ꯑꯃꯐꯥꯎ ꯇꯧꯔꯣꯏꯗꯕꯅꯤ꯫ ꯑꯁꯤꯗ ꯃꯤ ꯄꯨꯝꯅꯃꯛ ꯃꯅꯤꯄꯨꯔꯒꯤ ꯄꯤꯁ ꯑꯃꯨꯛ ꯍꯜꯂꯛꯅꯕꯒꯤꯗꯃꯛ ꯍꯣꯠꯅꯔꯤꯕ ꯇꯥꯟꯖꯥꯁꯤꯗ ꯀꯅꯥꯒꯨꯝꯕ ꯏꯟꯗꯤꯕꯤꯖꯨꯋꯦꯜ ꯏꯟꯇꯔꯦꯁꯀꯤ ꯑꯣꯔꯒꯅꯥꯏꯖꯦꯁꯟ, ꯍꯧꯖꯤꯛ ꯀꯨꯀꯤ ꯏꯟꯄꯤꯒꯨꯝꯕ ꯅꯠꯇ꯭ꯔꯒꯅ ꯑꯇꯣꯞꯄ ꯑꯩꯈꯣꯏ ꯁꯥꯏꯠꯀꯤ ꯑꯣꯔꯒꯅꯥꯏꯖꯦꯁꯟꯁꯤꯡꯁꯨ ꯌꯥꯝꯅ ꯃꯑꯣꯡ ꯇꯥꯗꯕ ꯌꯥꯝꯅ ꯊꯥꯒꯠꯄ ꯌꯥꯎꯏ꯫ ꯑꯁꯤꯒꯨꯝꯕ ꯇꯣꯛꯄꯤꯌꯣꯕ꯫ ꯅꯣꯏꯅ ꯍꯥꯏꯁꯨ ꯍꯥꯏꯗ꯭ꯔꯁꯨ ꯈꯪꯕ ꯈꯛꯇꯅꯦꯕ꯫ ꯄꯤꯁ ꯂꯥꯛꯍꯟꯁꯦꯕ꯫ ꯄꯤꯁ ꯂꯥꯛꯇꯅꯕꯒꯤ ꯁꯤꯟꯕꯁꯨ ꯒ꯭ꯔꯨꯞ ꯌꯥꯎꯔꯦ꯫ ꯑꯗꯨ ꯄꯤꯁ ꯂꯥꯛꯍꯟꯅꯤꯡꯕꯁꯨ ꯌꯥꯎꯔꯦ꯫ ꯑꯗꯨꯒ ꯈꯥꯏꯗꯣꯛꯅꯤꯡꯕꯁꯨ ꯌꯥꯎꯔꯦ꯫ ꯑꯗꯨꯒ ꯄꯣꯄꯨꯂꯔ ꯒꯣꯔꯃꯦꯟ ꯂꯩꯍꯟꯅꯤꯡꯕꯁꯨ ꯌꯥꯎꯔꯦ꯫ ꯑꯁꯤꯒꯨꯝꯕ ꯃꯤꯛꯁ ꯑꯞ ꯑꯣꯏꯕ, ꯁ꯭ꯇꯦꯟ ꯀ꯭ꯂꯤꯌꯥꯔ ꯑꯣꯏꯕ ꯉꯝꯗꯕ, ꯑꯩꯈꯣꯏꯒꯤ ꯃꯅꯤꯄꯨꯔ ꯐ꯭ꯌꯨꯆꯔꯁꯤꯒꯤ ꯀꯩꯗꯧꯒꯗꯒꯦ ꯍꯥꯏꯕꯁꯦ ꯀꯟꯐ꯭ꯌꯨꯖꯟ ꯆꯠꯄ ꯀꯝꯃ꯭ꯌꯨꯅꯤꯇꯤꯅ ꯂꯤꯗ ꯇꯧꯕꯗꯤ ꯌꯥꯗ꯭ꯔꯦ꯫ ꯀꯟꯐ꯭ꯌꯨꯖꯟ ꯂꯩꯕ ꯌꯥꯗꯦ꯫ ꯇꯁꯦꯡ ꯇꯁꯦꯡꯅ ꯃꯅꯤꯄꯨꯔꯒꯤꯗꯃꯛꯇ ꯏꯪꯅ ꯇꯞꯅ ꯇꯧꯔꯒ ꯌꯦꯡꯂꯒ ꯑꯩꯈꯣꯏ ꯋꯥꯔꯛ ꯇꯧꯃꯤꯟꯅꯕ ꯑꯁꯨꯝ ꯆꯪꯉꯤ꯫ ꯑꯗꯨꯅ ꯃꯔꯨꯑꯣꯏꯕꯗꯤꯀꯣ, ꯃꯔꯨꯑꯣꯏꯕꯗꯤ ꯂꯥꯁꯇ ꯍꯥꯏꯖꯅꯤꯡꯕꯗꯤ, ꯑꯩꯈꯣꯏꯁꯦ ꯀꯅꯥꯅ ꯁꯣꯏ ꯁꯣꯏꯗꯦ, ꯀꯅꯥꯅ ꯆꯨꯝꯃꯤ ꯆꯨꯝꯗꯦ, ꯂꯣꯏꯅꯃꯛ ꯀꯣꯛꯊꯣꯛꯎ꯫ ꯂꯥꯟꯕꯗꯨ ꯈꯛꯇ ꯎꯔꯒ ꯉꯥꯡꯕꯁꯨ ꯐꯠꯇꯦ꯫ ꯑꯆꯨꯝꯕ ꯆꯨꯝꯃꯦꯅ ꯑꯔꯥꯟꯕꯗꯨ ꯈꯛ ꯅꯝꯊꯒꯦꯅ ꯇꯧꯕꯁꯨ ꯂꯥꯟꯒꯅꯤ꯫ ꯑꯗꯨꯅ ꯃꯅꯤꯄꯨꯔꯁꯤ ꯏꯪꯅ ꯇꯞꯅ ꯊꯝꯁꯤ ꯍꯥꯏꯔꯒꯗꯤ ꯍꯧꯖꯤꯛ ꯍꯧꯖꯤꯛꯀꯤꯁꯤ ꯑꯩꯈꯣꯏ ꯑꯃꯒꯁꯨ ꯀꯨꯀꯤꯒ ꯅꯥꯒꯥꯒ ꯑꯗꯨꯒ ꯃꯩꯇꯩꯒ ꯄꯥꯉꯟꯒ ꯑꯩꯈꯣꯏꯁꯤ ꯃꯤꯅꯤꯁꯇ꯭ꯔꯤ ꯑꯣꯐ ꯍꯣꯝ ꯑꯦꯐꯤꯌꯔꯗ, ꯄ꯭ꯔꯥꯏꯝ ꯃꯤꯅꯤꯁꯇꯔꯗ, ꯍꯣꯝ ꯃꯤꯅꯤꯁꯇꯔꯗ ꯑꯩꯈꯣꯏ ꯏꯪꯅ ꯇꯞꯅ ꯂꯩꯃꯤꯟꯅꯕ ꯄꯥꯝꯃꯤ ꯍꯥꯏꯕ ꯋꯥꯍꯩꯁꯦ ꯑꯩꯈꯣꯏ ꯆꯠꯂꯤꯕ ꯃꯤꯁꯤꯡꯁꯤꯅ ꯍꯥꯏꯗꯕ ꯌꯥꯔꯕ? ꯀꯨꯀꯤ ꯁꯥꯏꯠꯀꯤꯁꯨ ꯍꯥꯏꯗ꯭ꯔꯦ, ꯑꯩ ꯂꯧꯔꯦ꯫ ꯑꯩꯈꯣꯏ ꯁꯥꯏꯠꯀꯤ ꯆꯠꯂꯤꯕꯁꯤꯁꯨ ꯍꯥꯏꯗ꯭ꯔꯦꯕ꯫ ꯃꯥ ꯃꯥꯒꯤ ꯆꯨꯝꯅꯕꯒꯤ ꯍꯣꯠꯅꯅ ꯄꯤꯔꯨꯕ ꯔꯤꯄꯣꯔꯠ, ꯃꯣꯏꯁꯨ ꯃꯥ ꯃꯥ ꯆꯨꯝꯅꯕ ꯄꯤꯔꯤꯕ ꯔꯤꯄꯣꯔꯠꯀꯤ ꯃꯇꯨꯡ ꯏꯟꯕꯗꯗꯤ ꯒꯚꯔꯟꯃꯦꯟ ꯑꯣꯐ ꯏꯟꯗꯤꯌꯥꯅ ꯁꯥꯟꯅꯅꯤꯡꯕ ꯁꯥꯟꯅ ꯌꯥꯔꯦ, ꯑꯩꯈꯣꯏꯒꯤ ꯂꯥꯡꯁꯤ ꯊꯨꯔꯦ, ꯑꯗꯨ ꯑꯣꯏꯔꯗꯤ ꯑꯩꯈꯣꯏ ꯃꯇꯝ ꯈꯔꯗꯤ ꯁꯨꯃꯥꯏꯅ ꯁꯥꯟꯅꯈꯤꯁꯦꯕ ꯀꯣꯛꯇꯨ ꯂꯩꯕꯒꯤꯅꯦꯕ꯫ ꯑꯩꯈꯣꯏ ꯅꯨꯡꯁꯤꯅꯕꯒꯤ ꯋꯥ ꯉꯥꯡꯅꯗ꯭ꯔꯦꯕ, ꯐꯠꯇꯕ ꯉꯥꯛꯇ ꯉꯥꯡꯅꯕꯒꯤꯅꯦꯅ ꯑꯩꯗꯤ ꯂꯧꯔꯦꯅ ꯂꯥꯁ꯫ ꯑꯣꯖꯥ ꯃꯣꯏꯕꯣꯟꯗ ꯂꯥꯛꯆꯒꯦ꯫ ꯑꯣꯖꯥ ꯃꯣꯏꯕꯣꯟ, ꯑꯩꯈꯣꯏꯒꯤ ꯐꯣꯡꯗꯣꯛꯈ꯭ꯔꯤꯕ ꯀꯨꯀꯤ ꯏꯟꯄꯤ ꯃꯅꯤꯄꯨꯔꯒꯤ ꯑꯣꯐꯤꯁ ꯃꯦꯃꯣꯔꯦꯟꯗꯝꯗ ꯌꯥꯎꯈꯤꯕꯁꯤꯅ ꯑꯩꯈꯣꯏꯒꯤ ꯍꯥꯟꯅꯗꯒꯤꯁꯨ ꯍꯧꯅ ꯑꯩꯈꯣꯏꯒꯤ ꯃꯅꯤꯄꯨꯔꯗ ꯇꯪꯗꯨ ꯂꯩꯇꯥꯗꯕꯒꯤ ꯐꯤꯕꯝꯗ ꯑꯗꯨꯃꯛ ꯂꯥꯛꯑꯒ ꯂꯩꯔꯕꯅꯤ꯫ ꯅꯣꯡ ꯅꯤꯅꯤꯈꯛꯁꯤꯗ ꯑꯩꯈꯣꯏꯒꯤ ꯄꯣꯄꯨꯂꯔ ꯒꯚꯔꯟꯃꯦꯟ ꯑꯃ ꯁꯦꯝꯃꯛꯄ ꯌꯥꯒꯗ꯭ꯔꯥ ꯍꯥꯏꯕꯒꯤ ꯄꯣꯁꯤꯕꯤꯂꯤꯇꯤꯁꯦ ꯈꯤꯇꯪ ꯎꯕ ꯐꯪꯕꯗꯒꯤ ꯑꯩꯈꯣꯏ ꯄ꯭ꯔꯖꯥꯁꯤꯡꯅ ꯁꯦꯝꯕꯤꯔꯣ ꯍꯥꯏꯕꯒꯤ ꯄꯣꯠꯁꯨ ꯇꯥꯜꯂꯒ ꯂꯥꯛꯏꯕꯅꯤ꯫ ꯑꯗꯣ ꯍꯧꯖꯤꯛ ꯑꯃꯨꯛ ꯅꯧ ꯅꯧꯅ ꯀꯨꯀꯤ ꯏꯟꯄꯤ ꯃꯅꯤꯄꯨꯔꯅ ꯑꯃꯨꯛ ꯀꯨꯀꯤ MLAꯁꯤꯡꯁꯦ ꯑꯩꯈꯣꯏꯒꯤ ꯄꯣꯄꯨꯂꯔ ꯒꯚꯔꯟꯃꯦꯟ ꯑꯃ ꯁꯦꯝꯃꯛꯄ ꯇꯥꯔꯒꯗꯤ ꯃꯗꯨꯗ ꯌꯥꯎꯕ ꯌꯥꯔꯣꯏ ꯍꯥꯏꯕꯒꯤ ꯁ꯭ꯇꯦꯠ ꯑꯃ, ꯋꯥꯐꯝ ꯑꯃꯈꯛꯁꯨ ꯐꯣꯡꯗꯣꯔꯛꯄ ꯍꯥꯏꯕ ꯇꯥꯔꯦ꯫ ꯃꯁꯤꯅ ꯍꯥꯟꯅꯗꯒꯤ ꯇꯪꯗꯨ ꯂꯩꯇꯥꯗꯅ ꯂꯩꯔꯝꯕꯁꯤꯗ ꯍꯦꯟꯅ ꯆꯔꯥꯡꯅꯕꯒꯤ ꯄꯣꯠ ꯑꯃꯈꯛ ꯂꯥꯛꯄ ꯌꯥꯕꯒꯤ ꯃꯆꯥꯛ ꯑꯃ ꯑꯣꯏꯒꯅꯤ ꯍꯥꯏꯅ ꯈꯟꯕꯤꯕ꯭ꯔꯥ, ꯑꯣꯖꯥ? ꯀꯃꯥꯏꯅ ꯊꯝꯕꯤꯅꯤꯡꯉꯤ? ꯃꯁꯤ ꯉꯁꯤꯒꯤ ꯇꯣꯄꯤꯛꯁꯤꯗꯤ ꯁꯨꯝ ꯑꯩꯗꯤ ꯑꯁꯦꯡ ꯑꯁꯦꯡ ꯑꯗꯨꯝ ꯍꯥꯏꯅꯤꯡꯂꯛꯄꯀꯣ, ꯁꯨꯝ ꯑꯁꯦꯡ ꯑꯁꯦꯡ ꯍꯥꯏꯔꯛꯑꯦ, ꯍꯥꯏꯅꯤꯡꯉꯦꯕ꯫ ꯍꯧꯖꯤꯛ ꯑꯩꯈꯣꯏꯅ ꯍꯧꯖꯤꯛꯀꯤ ꯒꯚꯔꯟꯃꯦꯟ ꯑꯣꯐ ꯏꯟꯗꯤꯌꯥꯅ ꯍꯧꯖꯤꯛꯀꯤ ꯀꯨꯀꯤ ꯁꯥꯏꯠꯁꯨ, ꯑꯗꯨꯒ ꯑꯩꯈꯣꯏ ꯃꯤꯇꯩꯒꯤ ꯁꯥꯏꯠꯇꯁꯨ, ꯑꯩꯈꯣꯏ ꯁꯥꯏꯠꯁꯨ ꯀꯧꯔꯒ NGOꯁꯤꯡ ꯈꯪꯗꯦ, MLAꯁꯤꯡ ꯈꯪꯗꯦ, ꯎꯅꯔꯦ꯫ ꯊ꯭ꯔꯤ ꯇꯥꯏꯝꯁ, ꯐꯣꯔ ꯇꯥꯏꯝꯁ ꯁꯨꯝ ꯇꯣꯛ ꯇꯧꯔꯛꯑꯦ꯫ ꯑꯁꯤ ꯆꯠꯂꯤꯕ ꯃꯌꯥꯝ, ꯑꯩꯈꯣꯏ ꯁꯥꯏꯠꯇꯒꯤ ꯆꯠꯂꯤꯕ, ꯀꯨꯀꯤ ꯁꯥꯏꯠꯇꯒꯤ ꯆꯠꯂꯤꯕ, ꯑꯗꯨꯒ ꯑꯩꯈꯣꯏ MLA ꯅꯨꯡꯉꯥꯏꯅꯗꯕ ꯁꯣꯝꯒꯤ 10 ꯂꯩꯕꯁꯨ, ꯁꯣꯝꯒꯤ ꯈꯔ ꯂꯩꯕꯁꯨ, ꯁꯤꯁꯨ ꯀꯧꯔꯒ ꯃꯤꯅꯤꯁꯇ꯭ꯔꯤ ꯑꯣꯐ ꯍꯣꯝ ꯑꯦꯐꯤꯌꯔꯅ ꯀꯩꯅꯣꯒꯤ ꯏꯟꯁꯇ꯭ꯔꯛꯁꯟ ꯃꯇꯨꯡ ꯏꯟꯅ ꯇꯣꯛ ꯇꯧꯕꯁꯦ ꯊ꯭ꯔꯤ ꯇꯥꯏꯝꯁ, ꯐꯣꯔ ꯇꯥꯏꯝꯁ ꯁꯨꯝ ꯁꯨꯖꯤꯜꯂꯛꯑꯦ꯫ ꯃꯁꯤ ꯇꯣꯛ ꯇꯧꯔꯤꯕꯁꯦ ꯑꯩꯅ ꯁꯨꯝ ꯈꯟꯖꯤꯜꯂꯛꯄꯗ ꯉꯁꯤꯒꯤ ꯊꯣꯛꯂꯤꯕ ꯀꯨꯀꯤ ꯏꯟꯄꯤꯒꯤ ꯑꯣꯄꯣꯁ ꯇꯧꯔꯛꯄ ꯄ꯭ꯔꯣꯄꯣꯖꯦꯜꯁꯦ ꯑꯩꯈꯣꯏꯅ ꯅ꯭ꯌꯨ ꯒꯚꯔꯟꯃꯦꯟ ꯐꯣꯔꯃꯦꯁꯟ ꯂꯥꯛꯀꯗꯕ ꯃꯇꯝꯗ ꯑꯣꯄꯣꯁ ꯇꯧꯔꯛꯄ ꯑꯁꯤ ꯀꯩꯒꯤꯗꯃꯛ ꯇꯧꯔꯛꯄꯅꯣ ꯍꯥꯏꯕꯁꯦ ꯑꯩꯈꯣꯏ ꯈꯪꯃꯤꯟꯅꯕ ꯑꯃ ꯆꯪꯉꯦꯕꯀꯣ꯫ ꯀꯩꯅꯣ, ꯑꯗꯨ ꯑꯣꯏꯔꯒꯗꯤ ꯃꯈꯣꯏꯅ ꯍꯧꯖꯤꯛ ꯇꯧꯔꯤꯕ ꯉꯁꯤ ꯊꯣꯛꯏꯕꯁꯤ ꯅꯍꯥꯟ ꯃꯈꯩ ꯃꯤꯅꯤꯁꯇ꯭ꯔꯤ ꯑꯣꯐ ꯍꯣꯝ ꯑꯦꯐꯤꯌꯔꯅ ꯆꯠꯊꯔꯛꯂꯤꯕ ꯇꯣꯛ ꯇꯧꯔꯤꯕ ꯃꯌꯥꯝꯁꯦ ꯀꯧꯔꯒ ꯉꯥꯡꯅꯔꯤꯕ ꯄꯨꯝꯅꯃꯛꯁꯤ ꯀꯨꯀꯤꯒꯤ ꯁꯥꯏꯠꯇꯒꯤꯁꯨ ꯉꯥꯡꯅꯔꯤꯕ, ꯉꯥꯡꯈꯤꯕ, ꯏꯟꯗꯤꯌꯥ ꯒꯚꯔꯟꯃꯦꯟꯒꯤ ꯑꯣꯄꯤꯅꯤꯌꯟ ꯄꯤꯈꯤꯕ, ꯃꯈꯣꯏꯒꯤ ꯑꯣꯄꯤꯅꯤꯌꯟ ꯂꯧꯔꯤꯕ, ꯑꯗꯨꯒ ꯑꯩꯈꯣꯏ ꯑꯁꯣꯝ ꯁꯥꯏꯠꯇꯒꯤꯁꯨ ꯀꯧꯔꯒ ꯉꯥꯡꯂꯤꯕ, ꯍꯥꯏꯔꯤꯕ ꯄꯨꯝꯅꯃꯛꯁꯤ ꯄꯤꯁꯀꯤ ꯌꯥꯎꯗ꯭ꯔꯕ꯭ꯔꯥ? ꯄꯤꯁꯀꯤ ꯌꯥꯎꯗ꯭ꯔꯕ ꯃꯥꯜꯂꯦꯕ ꯑꯩꯅ ꯁꯨꯝ ꯌꯦꯡꯕꯗ꯫ Government of India, Ministry of Home Affairsꯅ ꯀꯧꯔꯒ ꯁꯨꯝ ꯋꯥꯔꯤ ꯁꯥꯟꯅꯩꯁꯦ ꯄꯤꯁꯀꯤ ꯑꯃꯐꯥꯎ ꯉꯥꯡꯅꯔꯝꯃꯔꯣꯏꯅ ꯈꯜꯂꯤ꯫ ꯃꯔꯝꯗꯤ ꯀꯨꯀꯤꯅ ꯉꯥꯡꯉꯦ ꯃꯩꯇꯩꯒꯤ ꯑꯦꯒꯦꯟꯁꯇ, ꯑꯗꯨꯒ ꯀꯨꯀꯤꯅ ꯉꯥꯡꯉꯦ ꯑꯩꯈꯣꯏ ꯃꯅꯤꯄꯨꯔꯒꯤ ꯁꯦꯄꯔꯦꯠ ꯑꯦꯗꯃꯤꯅꯤꯁꯇ꯭ꯔꯦꯁꯟꯒꯤ ꯃꯇꯥꯡꯗ, ꯀꯨꯀꯤꯅ ꯉꯥꯡꯉꯦ ꯑꯩꯈꯣꯏ ꯌꯨꯅꯤꯌꯟ ꯇꯦꯔꯤꯇꯣꯔꯤꯒꯤ ꯔꯣꯝꯗ ꯉꯥꯡꯕ ꯀꯧꯔꯛꯄ ꯃꯇꯝꯁꯤꯗ, ꯑꯁꯤꯗ ꯁꯨꯝ ꯉꯥꯡꯉꯦꯅ ꯑꯩꯈꯣꯏ ꯂꯧꯔꯁꯦꯕ꯫ ꯑꯗꯨꯒ ꯑꯩꯈꯣꯏ ꯁꯥꯏꯠꯇꯒꯤ ꯑꯗꯨꯝ ꯀꯧꯋꯦ, ꯆꯠꯂꯨꯔꯦ꯫ ꯑꯩꯈꯣꯏꯒꯤ ꯀꯣꯀꯣꯃꯤꯅ ꯂꯤꯗ ꯇꯧꯕ, ꯑꯃꯨꯀꯣꯅ ꯌꯥꯎꯕ, ꯐꯣꯛꯁꯅ ꯌꯥꯎꯕ, ꯆꯠꯂꯨꯔꯦ꯫ ꯃꯈꯣꯏꯅ ꯆꯠꯄꯗꯁꯨ ꯀꯨꯀꯤꯒꯤ ꯑꯦꯒꯦꯟꯁꯇ ꯉꯥꯛꯇ ꯉꯥꯡꯂꯕ꯭ꯔꯥ? ꯍꯥ? ꯁꯨ ꯑꯦꯕ꯭ꯔꯣꯒꯦꯠ ꯇꯧ ꯍꯥꯏꯕꯒꯨꯝꯕ, ꯀꯨꯀꯤ ꯑꯩꯈꯣꯏ ꯆꯪꯂꯛꯄ ꯌꯥꯔꯔꯣꯏ ꯍꯥꯏꯕꯒꯨꯝꯕ, ꯀꯨꯀꯤꯒꯤ ꯑꯁꯣꯏꯕꯗꯨ ꯈꯛ ꯉꯥꯡꯂꯝꯂꯕ ꯖꯥꯠꯂꯥ? ꯀꯃꯟ ꯑꯣꯏꯕ, ꯀꯨꯀꯤꯅꯁꯨ ꯀꯃꯟ ꯑꯣꯏꯕ ꯉꯥꯡꯂꯛꯇ꯭ꯔꯕ, ꯑꯩꯈꯣꯏ ꯁꯥꯏꯠꯇꯒꯤꯁꯨ ꯀꯃꯟ ꯑꯣꯏꯅ ꯉꯥꯡꯂꯛꯇ꯭ꯔꯕ, ꯍꯣꯝ ꯃꯤꯅꯤꯁꯇꯔꯗ ꯊꯝꯂꯤꯕ ꯄꯣꯖꯤꯁꯟꯗꯣ꯫ ꯑꯗꯨ ꯑꯣꯏꯔꯒꯗꯤ ꯒꯚꯔꯟꯃꯦꯟ ꯑꯣꯐ ꯏꯟꯗꯤꯌꯥꯒꯤ ꯏꯃꯤꯁꯔꯤ ꯑꯣꯏꯅ AK ꯃꯤꯁ꯭ꯔꯥꯅ ꯂꯥꯛꯂꯤꯕ ꯃꯌꯥꯝ, ꯗꯤꯜ ꯇꯧꯔꯤꯕ ꯃꯌꯥꯝꯁꯤ ꯑꯅꯤꯃꯛ ꯇꯥꯔꯛꯄ ꯃꯇꯝꯁꯤꯗ ꯄꯤꯁꯀꯤ ꯌꯥꯎꯗ꯭ꯔꯦ, ꯄꯤꯁꯀꯤ ꯌꯥꯎꯗ꯭ꯔꯦ꯫ ꯑꯗꯨ ꯑꯣꯏꯔꯗꯤ ꯑꯃꯅꯁꯨ ꯄꯤꯁꯀꯤ ꯌꯥꯅꯅꯕ ꯍꯥꯏꯔꯛꯇ꯭ꯔꯦ, ꯑꯃꯅꯁꯨ ꯌꯥꯅꯅꯕ ꯍꯥꯏꯗ꯭ꯔꯦꯕ꯫ ꯑꯩꯈꯣꯏꯅ ꯂꯧꯔꯤꯁꯤꯗꯤ꯫ ꯑꯗꯨꯗꯤ ꯑꯁꯨꯛꯀꯤ ꯃꯇꯤꯛ ꯁꯣꯁꯤꯌꯦꯜ ꯑꯣꯔꯒꯅꯥꯏꯖꯦꯁꯟ ꯆꯠꯂꯤꯕ ꯃꯌꯥꯝꯁꯦ, ꯑꯩꯈꯣꯏ ꯏꯪꯅ ꯇꯞꯅ ꯍꯟꯖꯤꯜꯂꯒ, ꯃꯅꯤꯄꯨꯔꯁꯤ ꯀꯥꯏꯗꯅ ꯊꯝꯅꯅꯕ, ꯑꯗꯨꯒ ꯃꯅꯤꯄꯨꯔꯗ ꯂꯩꯃꯤꯟꯅꯔꯤꯕ, ꯍꯥꯟꯅ ꯂꯩꯃꯤꯟꯅꯔꯤꯕꯁꯤꯡꯁꯦ ꯅꯨꯡꯁꯤ ꯆꯥꯟꯅ ꯂꯩꯖꯒꯦ ꯍꯥꯏꯕ ꯋꯥꯈꯜꯂꯣꯟꯗ ꯒꯚꯔꯟꯃꯦꯟ ꯑꯣꯐ ꯏꯟꯗꯤꯌꯥꯒꯤ ꯃꯤꯅꯤꯁꯇ꯭ꯔꯤꯗ ꯎꯅꯕ ꯃꯇꯝꯗ ꯑꯐꯥꯎ ꯊꯝꯕꯤꯗ꯭ꯔꯕ꯭ꯔꯕ? ꯀꯨꯀꯤꯁꯨ ꯊꯝꯗ꯭ꯔꯕ꯭ꯔꯥ? ꯑꯗꯨ ꯑꯩꯈꯣꯏ ꯆꯠꯂꯤꯕ ꯑꯩꯈꯣꯏ ꯁꯥꯏꯠꯇꯒꯤꯁꯨ ꯊꯝꯗ꯭ꯔꯕ꯭ꯔꯕ? ꯀꯨꯀꯤꯒꯤ MLAꯅꯁꯨ ꯃꯗꯨ ꯊꯝꯗ꯭ꯔꯕ꯭ꯔꯥ? ꯑꯗꯨꯒ ꯑꯩꯈꯣꯏ ꯁꯣꯝ ꯁꯥꯏꯠꯀꯤ MLA ꯆꯠꯂꯤ ꯊꯝꯗ꯭ꯔꯕ ꯃꯥꯜꯂꯦꯕꯀꯣ꯫ ꯃꯁꯤꯅ ꯇꯥꯛꯄꯗꯤ ꯇꯣꯉꯥꯟ ꯇꯣꯉꯥꯟꯕ ꯚꯔꯁꯟ ꯄꯤꯅꯔꯦ꯫ ꯑꯗꯨꯅ ꯄꯤꯁ ꯍꯥꯏꯕꯒꯤ ꯋꯥꯍꯩꯁꯦ ꯃꯤꯅꯤꯁꯇ꯭ꯔꯤꯗ ꯍꯥꯏꯔꯝꯗ꯭ꯔꯒ, ꯕꯣꯠ ꯁꯥꯏꯠꯀꯤ ꯑꯃꯐꯥꯎ ꯍꯥꯏꯔꯝꯗ꯭ꯔꯒ, ꯑꯗꯨ ꯑꯣꯏꯔꯗꯤ ꯑꯩꯅ ꯍꯧꯖꯤꯛ ꯊꯝꯖꯅꯤꯡꯕ ꯄꯣꯏꯟꯠꯗꯤ ꯑꯩꯈꯣꯏ ꯁꯥꯏꯠꯀꯤ, ꯑꯩ ꯈꯤꯇꯪ ꯍꯥꯟꯅ ꯀꯨꯀꯤꯒꯤ ꯁꯥꯏꯠ ꯅꯠꯇꯕꯗ ꯑꯩꯈꯣꯏꯒꯤ ꯁꯥꯏꯠꯇ ꯍꯥꯟꯅ ꯑꯩ ꯊꯝꯖꯒꯦꯕ꯫ ꯑꯗꯨ ꯑꯣꯏꯔꯒꯗꯤ ꯍꯧꯖꯤꯛ ꯍꯥꯏꯔꯤꯕ ꯑꯩꯈꯣꯏꯁꯤ ꯁꯣꯂꯨꯁꯟ ꯂꯥꯛꯇ꯭ꯔꯤ꯫ ꯃꯦ 3ꯀꯤ ꯏꯁꯨꯁꯦ ꯁꯣꯂꯨꯁꯟ ꯂꯥꯛꯇ꯭ꯔꯤ꯫ ꯁꯣꯂꯨꯁꯟ ꯂꯥꯛꯇ꯭ꯔꯒ, ꯁꯣꯂꯨꯁꯟ ꯂꯥꯛꯅꯕꯁꯨ ꯋꯥ ꯉꯥꯡꯗꯕ, ꯁꯣꯂꯨꯁꯟꯁꯨ ꯇꯧꯅꯕꯁꯨ ꯍꯣꯠꯅꯗꯕ, ꯑꯗꯨꯒ ꯄ꯭ꯔꯣꯄꯔ ꯒꯣꯔꯃꯦꯟ ꯗꯤꯃꯥꯟ ꯇꯧꯔꯤꯁꯤ ꯀꯩꯒꯤꯅꯣ? ꯑꯩꯅ ꯍꯪꯖꯅꯤꯡꯕ ꯄꯣꯏꯟꯠꯁꯤ, ꯀꯩꯒꯤꯗꯃꯛꯇ ꯄꯤꯁꯀꯤꯗꯃꯛꯇ ꯀꯅꯥ ꯑꯃꯠꯇꯅ ꯋꯥꯔꯛ ꯇꯧꯗꯦ, ꯄꯤꯁꯀꯤꯗꯃꯛꯇ ꯀꯅꯥ ꯑꯃꯁꯨ ꯍꯥꯏꯗꯦ, ꯁꯣꯁꯤꯌꯦꯜ ꯑꯣꯔꯒꯅꯥꯏꯖꯦꯁꯟꯁꯤꯡ ꯑꯣꯏꯔꯁꯅꯨ, ꯑꯗꯨꯒ ꯄꯣꯂꯤꯇꯤꯁꯤꯌꯟꯁꯤꯡ ꯑꯣꯏꯔꯁꯅꯨ, ꯍꯥꯏꯗꯦ ꯍꯥꯏꯕ ꯂꯧꯔꯦꯕ꯫ ꯑꯗꯨꯅ ꯃꯗꯨꯗꯤ ꯍꯥꯏꯗ꯭ꯔꯒ, ꯑꯗꯨ ꯃꯅꯤꯄꯨꯔ ꯍꯥꯏꯕ ꯁꯤ ꯊꯨꯒꯥꯏꯅꯤꯡꯗ꯭ꯔꯗꯤ, ꯃꯅꯤꯄꯨꯔꯁꯤ ꯀꯥꯏꯍꯟꯅꯤꯡꯗ꯭ꯔꯗꯤ, ꯑꯩꯈꯣꯏ ꯃꯌꯥꯝꯁꯤꯅ ꯀꯥꯏꯍꯟꯅꯤꯡꯗ꯭ꯔꯗꯤ, ꯑꯩꯈꯣꯏ ꯀꯩ ꯋꯥꯍꯩ ꯍꯥꯏꯒꯗꯒꯦꯕ? ꯀꯩ ꯋꯥꯍꯩ ꯍꯥꯏꯒꯗꯒꯦꯕ? ꯑꯗꯨꯒ ꯅ꯭ꯌꯨ ꯄꯣꯄꯨꯂꯔ ꯒꯣꯔꯃꯦꯟ ꯂꯥꯛꯍꯟꯅꯤꯡꯉꯗꯤ ꯑꯩꯈꯣꯏ ꯀꯩ ꯋꯥꯍꯩ ꯍꯥꯏꯒꯗꯕꯅꯣꯕ? ꯑꯩꯈꯣꯏ ꯃꯅꯤꯄꯨꯔꯁꯤ ꯀꯥꯏꯗꯅ ꯊꯝꯍꯟꯁꯤ ꯍꯥꯏꯔꯒꯗꯤ, ꯑꯩꯒꯤ ꯑꯄꯥꯝꯕꯗꯤ ꯑꯩꯈꯣꯏ ꯈꯔ ꯅꯨꯡꯁꯤ ꯆꯥꯟꯅꯅ ꯂꯩꯃꯤꯟꯅꯅꯕꯒꯤ ꯋꯥꯈꯜꯂꯣꯟꯗ ꯑꯩꯈꯣꯏ ꯄ꯭ꯔꯖꯥ ꯃꯤꯌꯥꯝꯁꯦ ꯍꯥꯏꯐꯝ ꯊꯣꯛꯇꯕ꯭ꯔꯥ? ꯑꯗꯨꯒ ꯄ꯭ꯔꯣꯄꯣꯖꯦꯜ ꯊꯥꯕ ꯇꯧꯕ ꯗꯔꯀꯥꯔ ꯑꯣꯏꯗ꯭ꯔꯥ? ꯋꯥꯈꯟꯗꯅ ꯄꯣꯄꯨꯂꯔ ꯒꯣꯔꯃꯦꯟ ꯂꯩꯍꯟꯅꯤꯡꯕ, ꯃꯅꯤꯄꯨꯔꯁꯨ ꯀꯥꯏꯍꯟꯅꯤꯡꯗꯕ, ꯑꯗꯨꯒ ꯋꯥꯍꯩ ꯋꯥꯇꯥꯁꯤꯡꯁꯤꯅ ꯃꯅꯤꯄꯨꯔ ꯀꯥꯏꯒꯗꯕꯒꯤ ꯋꯥꯉꯥꯡ ꯉꯥꯛꯇ ꯉꯥꯡ ꯂꯩꯔꯒꯗꯤ ꯀꯃꯥꯏꯅ ꯃꯅꯤꯄꯨꯔ ꯀꯥꯏꯔꯣꯏꯗꯧꯔꯤꯅꯣ? ꯑꯗꯨꯒ ꯄꯣꯄꯨꯂꯔ ꯒꯣꯔꯃꯦꯟ ꯀꯃꯥꯏꯅ ꯂꯥꯛꯇꯣꯏꯅꯣ? ꯂꯩꯔꯤꯕ ꯖꯥꯇꯤ ꯀꯥꯡꯂꯨꯞ ꯌꯥꯝꯈ꯭ꯔꯕ ꯃꯁꯤꯗ ꯑꯩꯈꯣꯏ ꯀ꯭ꯔꯥꯏꯁꯤꯁ, ꯑꯩꯈꯣꯏ ꯃꯩꯇꯩꯒ ꯀꯨꯀꯤ ꯈꯛꯇ ꯀꯝꯃꯨꯅꯦꯜꯒꯤ ꯂꯣꯝꯗ, ꯑꯗꯨꯒ ꯁꯤ ꯀꯝꯃꯨꯅꯦꯜ ꯀ꯭ꯂꯥꯁ ꯑꯃ ꯊꯣꯛꯄ ꯃꯇꯝꯗ ꯃꯁꯤ ꯃꯩꯇꯩꯒ ꯀꯨꯀꯤ ꯈꯠꯅꯔꯦ ꯃꯅꯤꯄꯨꯔ ꯀꯥꯏ ꯌꯥꯕ꯭ꯔꯕ? ꯈꯜꯂꯣꯕ꯫ ꯅꯈꯣꯏ 35 ꯇ꯭ꯔꯥꯏꯕ ꯂꯩꯔꯤꯕ ꯑꯩꯈꯣꯏ ꯃꯅꯤꯄꯨꯔꯁꯤꯗꯕꯨ ꯖꯥꯇꯤ ꯑꯅꯤꯈꯛꯅ ꯈꯠꯅꯔꯒ ꯃꯅꯤꯄꯨꯔ ꯀꯥꯏ ꯌꯥꯕ꯭ꯔꯕꯅꯦ? ꯑꯩ ꯀꯣꯏꯁꯟꯗꯤ꯫ ꯑꯗꯨꯗꯤ ꯀꯩꯒꯤꯗꯃꯛꯇꯅꯣ ꯃꯅꯤꯄꯨꯔ ꯀꯟꯅꯕꯒꯤ ꯂꯥꯎꯔꯤꯕ ꯒ꯭ꯔꯨꯞꯁꯤꯅ ꯃꯅꯤꯄꯨꯔ ꯄꯤꯁ ꯂꯥꯛꯅꯕ ꯉꯥꯡꯗ꯭ꯔꯤꯁꯤ ꯀꯩꯒꯤꯅꯣꯕ? ꯑꯗꯨꯒ ꯀꯩꯒꯤꯗꯃꯛꯇꯅꯣ ꯑꯩꯈꯣꯏ ꯀꯨꯀꯤꯁꯤꯡꯁꯤꯅꯁꯨ ꯑꯃꯨꯛꯀ ꯃꯅꯤꯄꯨꯔ ꯊꯨꯒꯥꯏꯅꯕ ꯍꯣꯠꯅꯔꯤꯁꯤ ꯀꯩꯒꯤꯅꯣ? ꯃꯣꯏꯅ ꯀꯩꯒꯤꯗꯃꯛꯇꯅꯣ ꯃꯣꯏ ꯊꯨꯒꯥꯏꯅꯤ ꯍꯥꯏꯔꯤꯁꯦ? ꯀꯩꯒꯤ ꯏꯟꯇꯦꯟꯁꯟꯅꯣ? ꯑꯗꯨꯅꯤꯗ, MLA ꯌꯥꯎꯅ ꯍꯧꯖꯤꯛ ꯍꯥꯏꯔꯤꯕ ꯃꯌꯥꯝ ꯀꯩꯒꯤꯗꯃꯛꯇꯅꯣ? ꯑꯗꯨ ꯑꯣꯏꯔꯗꯤ ꯍꯥꯏꯔꯤꯕ ꯄꯨꯝꯅꯃꯛ ꯑꯁꯤ ꯍꯥꯏꯗꯤ ꯄꯥꯎꯈꯨꯝ ꯄꯤꯅꯔ ꯂꯩꯔꯦꯕ꯫ ꯍꯣꯝ ꯃꯤꯅꯤꯁꯇ꯭ꯔꯤꯗ ꯂꯥꯛꯑꯒ ꯊꯝꯈꯤꯕ ꯄꯨꯝꯅꯃꯛ ꯑꯗꯨꯒꯤ ꯄꯦꯟ ꯑꯄꯥꯝ ꯄꯥꯝꯗ ꯃꯌꯥꯝꯗꯨ ꯇꯧꯔꯦ꯫ ꯍꯧꯖꯤꯛ ꯑꯦꯛꯖꯥꯝꯄꯜ, ꯑꯩꯈꯣꯏ ꯁ꯭ꯋꯥꯏꯗꯒꯤꯅꯦ, ꯍꯦ, ꯀꯨꯀꯤꯁꯤꯡꯒꯤ ꯁꯨꯁꯦ ꯑꯦꯕ꯭ꯔꯣꯒꯦꯠ ꯇꯧꯔꯣ, ꯀꯨꯀꯤꯁꯤꯡꯒꯤ ꯁꯦꯄꯔꯦꯠ ꯄꯤꯕ ꯌꯥꯔꯣꯏ, ꯑꯗꯨ ꯀꯨꯀꯤꯁꯤꯡꯒꯤ ꯁꯨꯃꯥꯏꯅ ꯇꯧꯕ ꯌꯥꯔꯣꯏ, ꯑꯗꯨꯒ ꯑꯩꯈꯣꯏꯒꯤ ꯀꯨꯀꯤꯁꯤꯡꯁꯦ ꯑꯩꯈꯣꯏꯒꯤ ꯍꯧꯖꯤꯛꯀꯤ ꯕꯐꯔ ꯖꯣꯟ ꯂꯩꯔꯤꯕ ꯂꯧꯊꯣꯛꯑꯣ, ꯑꯗꯨꯒ ꯐ꯭ꯔꯤ ꯃꯨꯚꯃꯦꯟ ꯑꯣꯏꯍꯜꯂꯨ ꯍꯥꯏꯕ ꯑꯩꯈꯣꯏꯒꯤ ꯏꯟꯇꯔꯦꯁꯇ ꯍꯥꯏꯖꯔꯦꯕ꯫ ꯑꯩꯅ ꯂꯧꯕꯗꯤ ꯑꯩꯈꯣꯏ ꯏꯟꯇꯔꯦꯁꯇ ꯈꯛ ꯍꯥꯏꯖꯔꯦꯕ, ꯑꯅꯤꯃꯛꯀꯤ ꯍꯥꯏꯗ꯭ꯔꯦꯅ ꯂꯧꯁꯦꯕ꯫ ꯑꯗꯣ ꯑꯗꯨꯒꯤ ꯄꯥꯎꯈꯨꯝ ꯑꯣꯏꯅ ꯀꯨꯀꯤ MPꯅ ꯑꯗꯨꯗꯤ ꯑꯩꯈꯣꯏꯒꯤ ꯁꯨꯒꯤ ꯑꯦꯕ꯭ꯔꯣꯒꯦꯠ ꯇꯧꯔꯣ ꯍꯥꯏꯔꯦ, ꯑꯗꯨ ꯀꯨꯀꯤꯁꯤꯡꯁꯦ ꯁꯨꯃꯥꯏꯅ ꯇꯧꯒꯗꯕꯅꯤ ꯍꯥꯏꯔꯦ, ꯃꯣꯏ ꯂꯩꯍꯟꯕ ꯌꯥꯗꯦ ꯍꯥꯏꯅ ꯍꯥꯏꯔꯦ꯫ ꯑꯗꯨ ꯑꯣꯏꯔꯗꯤ ꯃꯗꯨꯒꯤ ꯄꯥꯎꯈꯨꯝ ꯑꯣꯏꯅ ꯑꯩꯈꯣꯏ ꯀꯩꯅꯣꯒꯤ ꯄꯕ꯭ꯂꯤꯛꯀꯤ ꯑꯣꯏꯅ ꯍꯧꯖꯤꯛꯀꯤ ꯀꯨꯀꯤ MP ꯍꯥꯏꯔꯤꯗꯣ ꯃꯣꯏ ꯑꯣꯔꯒꯅꯥꯏꯖꯦꯁꯟ ꯌꯥꯝꯃꯤ, ꯃꯣꯏꯗꯨꯅ ꯑꯗꯨ ꯑꯣꯏꯔꯗꯤ ꯑꯩꯈꯣꯏꯗꯤ ꯅ꯭ꯌꯨ ꯒꯣꯔꯃꯦꯟꯗ ꯌꯥꯎꯔꯣꯏ ꯍꯥꯏꯔꯦ꯫ ꯌꯥꯎꯗ꯭ꯔꯕ ꯌꯥꯔꯕ꯭ꯔꯕ? ꯃꯣꯏꯁꯨ ꯌꯥꯎꯗ꯭ꯔꯒ ꯂꯩꯕ ꯉꯝꯒꯗ꯭ꯔꯕ? ꯑꯗꯨꯒ ꯌꯥꯎꯗ꯭ꯔꯀꯥꯟꯗ ꯀꯩ ꯊꯣꯛꯀꯗꯒꯦꯕ? ꯃꯁꯤꯅꯦ ꯑꯩꯅ ꯍꯥꯏꯖꯅꯤꯡꯕꯗꯤ꯫ ꯑꯗꯨ ꯀꯨꯀꯤ ꯁꯥꯏꯠꯀꯤꯁꯨ ꯑꯃꯒꯤ ꯁꯥꯏꯠꯁꯨ ꯑꯩꯗꯤ ꯆꯍꯤ 2 ꯆꯪꯁꯤꯜꯂꯦ, ꯆꯪꯁꯤꯜꯂꯦꯅ ꯒꯣꯔꯃꯦꯟꯅ ꯄ꯭ꯔꯦꯁꯔ ꯇꯧꯔꯤꯕ ꯄꯨꯝꯅꯃꯛ, ꯁꯔꯀꯥꯔ ꯑꯅꯧꯕ ꯂꯩꯅꯤꯡꯕꯁꯨ, ꯃꯅꯤꯄꯨꯔ ꯊꯨꯒꯥꯏꯅꯤꯡꯗꯅ ꯈꯜꯂꯤꯕ ꯒ꯭ꯔꯨꯞꯁꯨ ꯄ꯭ꯔꯦꯁꯔ ꯄꯤꯔꯤꯁꯦ ꯀꯔꯝꯕ ꯃꯑꯣꯡꯗ ꯄ꯭ꯔꯦꯁꯔ ꯄꯤꯔꯤꯅꯣꯕ? ꯃꯅꯤꯄꯨꯔ ꯊꯨꯒꯥꯏꯔꯣꯏ ꯍꯥꯏꯔꯒ ꯀꯥꯡꯂꯨꯞ ꯑꯃꯈꯛꯀꯤ ꯑꯦꯒꯦꯟꯁꯇ ꯀꯟꯅ ꯉꯥꯡ ꯂꯩꯔꯒꯗꯤ ꯀꯃꯥꯏꯅ ꯑꯩꯈꯣꯏꯒꯤ ꯃꯅꯤꯄꯨꯔ ꯀꯥꯏꯔꯣꯏꯗꯧꯔꯤꯅꯣ? ꯑꯗꯨꯒ ꯃꯅꯤꯄꯨꯔ ꯀꯥꯏꯗꯅ ꯅꯨꯡꯁꯤ ꯆꯥꯟꯅ ꯂꯩꯃꯤꯟꯅꯁꯤꯅꯀꯣ ꯈꯜꯂꯒꯗꯤ ꯀꯨꯀꯤꯁꯤꯡꯁꯨ ꯀꯥꯡꯂꯨꯞ ꯑꯃꯒꯤ ꯑꯦꯒꯦꯟꯁꯇ ꯀꯩ ꯄꯥꯔꯇꯤꯀꯨꯂꯔ ꯑꯣꯏꯅ ꯈꯟꯅꯔꯤꯕꯅꯣ? ꯖꯥꯇꯤ ꯑꯅꯤꯈꯛ ꯈꯟꯅꯔꯒ, ꯑꯇꯣꯞꯄ ꯖꯥꯇꯤꯒꯤ ꯈꯟꯗ꯭ꯔꯒ, ꯃꯕꯥꯅꯤꯈꯛ ꯈꯟꯅꯔꯒ ꯃꯅꯤꯄꯨꯔ ꯀꯥꯏꯕꯗꯤ ꯌꯥꯔꯣꯏꯕ꯫ ꯃꯅꯤꯄꯨꯔ ꯁꯨꯡꯀꯥꯏ ꯀꯥꯏꯍꯟꯕ ꯌꯥꯔꯣꯏꯕ꯫ ꯀꯩꯒꯤꯅꯣ? ꯀꯥꯡꯂꯨꯞ ꯑꯅꯤꯈꯛ ꯈꯟꯅꯕꯗꯨꯕꯨ ꯒꯣꯔꯃꯦꯟ ꯑꯣꯐ ꯏꯟꯗꯤꯌꯥ ꯃꯤꯆꯪ ꯆꯠꯂꯒ ꯃꯅꯤꯄꯨꯔ ꯊꯨꯒꯥꯏꯕ ꯌꯥꯕ꯭ꯔꯣ? ꯑꯗꯨꯒ ꯉꯥꯡꯂꯤꯕ ꯄꯨꯝꯅꯃꯛꯁꯨ ꯑꯩ ꯑꯩꯒꯤ ꯏꯟꯇꯔꯦꯁ ꯊꯥꯗꯣꯛꯁꯦꯕ꯫ ꯃꯅꯤꯄꯨꯔ ꯅꯨꯡꯁꯤꯔꯒꯗꯤ ꯑꯩ ꯑꯩꯒꯤ ꯏꯟꯇꯔꯦꯁꯇ ꯊꯥꯗꯣꯛꯁꯦꯕ꯫ ꯀꯨꯀꯤꯁꯨ ꯀꯨꯀꯤꯒꯤ ꯏꯟꯇꯔꯦꯁ ꯊꯥꯗꯣꯛꯄꯤꯌꯨ, ꯑꯩꯈꯣꯏ ꯏꯆꯤꯟ ꯏꯅꯥꯎ ꯃꯩꯇꯩꯁꯤꯡꯁꯨ ꯃꯩꯇꯩꯒꯤ ꯏꯟꯇꯔꯦꯁ ꯊꯥꯗꯣꯛꯄꯤꯌꯣꯕ꯫ ꯃꯅꯤꯄꯨꯔ ꯑꯄꯨꯟꯕꯒꯤ ꯑꯣꯏꯅ ꯉꯥꯡꯅꯁꯦꯕ꯫ ꯀꯨꯀꯤꯒꯤ, ꯑꯦꯟꯇꯤ ꯀꯨꯀꯤꯒꯤ ꯋꯥ ꯉꯥꯡꯉꯔꯣꯏꯁꯤ, ꯑꯦꯟꯇꯤ ꯃꯩꯇꯩꯒꯤ ꯋꯥ ꯉꯥꯡꯉꯔꯣꯏꯁꯤ, ꯃꯅꯤꯄꯨꯔꯁꯦ ꯏꯪꯅ ꯇꯞꯅ ꯂꯩꯍꯟꯕ ꯄꯥꯝꯃꯦꯕ꯫ ꯑꯗꯨꯅ ꯅꯕꯥꯅꯤꯒꯤ ꯅꯦꯒꯣꯁꯤꯌꯦꯁꯟ ꯉꯝꯗ꯭ꯔꯀꯥꯟꯗ ꯃꯅꯤꯄꯨꯔ ꯀꯥꯏꯒꯅꯤ, ꯀꯥꯏꯍꯟꯒꯅꯤ ꯍꯥꯏꯕꯗꯨꯗꯤ ꯇꯧꯔꯛꯀꯅꯣꯕ꯫ ꯑꯇꯣꯞꯄ ꯖꯥꯇꯤ ꯂꯩꯔꯤꯁꯤꯡꯁꯤꯕꯨ ꯐꯥꯒꯤꯔꯕ? ꯅꯠꯇ꯭ꯔꯥ? ꯀꯨꯀꯤꯒ ꯃꯩꯇꯩ ꯈꯠꯅꯔ ꯃꯅꯤꯄꯨꯔ ꯀꯥꯏꯍꯟꯕ ꯌꯥꯕ꯭ꯔꯕ ꯋꯥꯅꯤꯗ? ꯑꯗꯨ ꯑꯇꯣꯞꯄ ꯂꯩꯔꯤꯕ ꯀꯥꯡꯂꯨꯞ ꯖꯥꯇꯤ ꯑꯅꯤꯈꯛꯀ 35 ꯃꯅꯨꯡꯗ 30 ꯑꯅꯤꯈꯛ ꯀꯣ, ꯑꯗꯨ 33 ꯂꯩꯍꯧꯔꯤꯕ ꯖꯥꯇꯤꯒꯤ ꯏꯟꯇꯔꯦꯁꯇꯤ ꯀꯩꯅꯣ? ꯀꯅꯥꯁꯨ ꯉꯥꯡꯗ꯭ꯔꯤ ꯀꯩꯒꯤꯅꯣꯕ? ꯑꯗꯨꯅ ꯄꯨꯟꯅ ꯍꯧꯖꯤꯛ ꯍꯥꯏꯔꯤꯕ ꯃꯌꯥꯝꯁꯦ, ꯑꯩꯅ ꯍꯥꯏꯔꯤꯁꯦ ꯑꯁꯦꯡꯕꯅꯤ꯫ ꯑꯩꯈꯣꯏ ꯆꯠꯂꯤꯕ ꯃꯌꯥꯝꯁꯦ, ꯃꯅꯤꯄꯨꯔ ꯀꯟꯁꯦ ꯍꯥꯏꯔꯒꯗꯤ ꯑꯩꯈꯣꯏꯒꯤ ꯁꯤꯚꯤꯜ ꯑꯣꯔꯒꯅꯥꯏꯖꯦꯁꯟꯁꯤꯡꯁꯨ, ꯏꯂꯦꯛꯇꯦꯗ ꯃꯌꯥꯝꯁꯤꯡꯁꯨ, ꯑꯄꯨꯟꯕꯒꯤ ꯑꯣꯏꯔꯒꯁꯨ ꯑꯩꯈꯣꯏ ꯈꯔꯗꯤ ꯍꯟꯅꯔꯁꯦꯕ꯫ ꯀꯨꯀꯤꯁꯨ ꯍꯟꯕ ꯗꯔꯀꯥꯔ ꯑꯣꯏ, ꯃꯩꯇꯩꯁꯤꯡꯁꯨ ꯍꯟꯕ ꯗꯔꯀꯥꯔ ꯑꯣꯏ, ꯃꯅꯤꯄꯨꯔ ꯀꯥꯏꯍꯜꯂꯣꯏꯁꯦꯗꯤ꯫ ꯑꯗꯣ ꯀꯥꯏꯍꯜꯂꯁꯤ, ꯀꯨꯀꯤꯁꯤ ꯇꯣꯉꯥꯟꯅ ꯆꯠꯈ꯭ꯔꯁꯅꯨ, ꯃꯩꯇꯩꯁꯨ ꯇꯣꯉꯥꯟꯅ ꯂꯩꯔꯁꯅꯨ ꯍꯥꯏꯔꯒꯗꯤ ꯗꯤꯁꯤꯁꯟ ꯂꯧꯅꯔꯣ꯫ ꯀꯩꯅꯣ ꯗꯤꯁꯤꯁꯟ ꯂꯧꯅꯒꯗꯕ? ꯃꯣꯏ ꯂꯥꯛꯇ꯭ꯔꯁꯨ ꯌꯥꯔꯦ ꯍꯥꯏꯅ ꯑꯩꯈꯣꯏ ꯁꯥꯏꯠ ꯑꯃꯗ ꯗꯤꯁꯤꯁꯟ ꯂꯧꯔꯣ꯫ ꯑꯗ ꯑꯁꯣꯝꯁꯨ ꯑꯩꯈꯣꯏꯗꯤ ꯃꯅꯤꯄꯨꯔꯗ ꯂꯩꯇ꯭ꯔꯁꯨ ꯌꯥꯔꯦ ꯍꯥꯏꯗꯤ ꯃꯣꯏꯁꯨ ꯂꯧꯔꯣ꯫ ꯑꯗꯨ ꯅꯠꯇꯕꯤꯗ ꯍꯨꯟꯅꯔꯒ, ꯉꯥꯡꯅꯔꯒ, ꯄꯤꯁꯀꯤꯗꯤ ꯃꯅꯤꯄꯨꯔꯗ ꯄꯤꯁ ꯂꯥꯛꯅꯤꯡꯉꯥꯏ ꯋꯥ ꯉꯥꯡꯗ꯭ꯔꯒ ꯀꯃꯥꯏꯅ ꯄꯣꯄꯨꯂꯔ ꯒꯣꯔꯃꯦꯟ ꯂꯥꯛꯀꯗꯣꯏꯅꯣꯕ? ꯈꯠꯅꯔꯤꯕ ꯑꯅꯤꯁꯦ ꯍꯥꯟꯅ ꯈꯥꯝꯒꯗꯕꯅꯦꯕ꯫ ꯈꯥꯝꯗꯣꯛꯑꯀꯥꯟꯗ ꯍꯧꯖꯤꯛꯇꯤ ꯌꯥꯔꯦꯀꯣ, ꯑꯗꯨ ꯑꯣꯏꯔꯗꯤ ꯑꯩꯈꯣꯏ ꯅꯨꯡꯁꯤ ꯆꯥꯟꯅꯅ ꯒꯣꯔꯃꯦꯟ ꯄꯨꯃꯤꯟꯅꯔꯁꯦ ꯍꯥꯏꯒꯗꯕꯅꯤ꯫ ꯑꯃꯈꯛꯇꯅ ꯒꯣꯔꯃꯦꯟ ꯂꯩ ꯌꯥꯔꯣꯏꯕ꯫ ꯀꯩꯒꯤꯅꯣ? ꯑꯩꯅ ꯃꯁꯤ ꯍꯥꯏꯔꯤꯁꯦ ꯑꯅꯤꯃꯛꯄꯨꯅꯤꯀꯣ ꯑꯩ ꯍꯥꯏꯁꯤꯗꯤ, ꯑꯃꯒꯤ ꯑꯃꯒꯤ ꯃꯤꯆꯪ ꯅꯠꯇꯦ꯫ ꯃꯅꯤꯄꯨꯔ ꯍꯥꯏꯕꯁꯤ ꯏꯂꯦꯛꯇꯦꯗ 60 MLAꯁꯤ ꯃꯅꯤꯄꯨꯔꯒꯤ MLAꯅꯦꯕ꯫ ꯑꯗꯨꯅ ꯃꯁꯤꯒꯤ ꯌꯥꯅꯅꯕ ꯀꯅꯥ ꯄꯨꯔꯛꯀꯅꯤ? ꯁꯦꯟꯇꯔꯁꯨ ꯃꯤꯆꯪ ꯃꯤꯈꯥꯏ ꯅꯥꯏꯕꯤꯔꯅꯣꯕ꯫ ꯁꯦꯟꯇꯔꯁꯨ ꯃꯤꯆꯪ ꯃꯤꯈꯥꯏ ꯅꯥꯏꯕꯤꯔꯅꯣ꯫ ꯃꯔꯝꯗꯤ ꯒꯣꯔꯃꯦꯟ ꯂꯩꯍꯟꯕ ꯍꯥꯏꯕꯁꯤ ꯀꯨꯀꯤꯒꯤ ꯃꯊꯧ ꯅꯠꯇꯦ, ꯃꯩꯇꯩꯒꯤ ꯃꯊꯧ ꯅꯠꯇꯦꯕ꯫ ꯏꯟꯗꯤꯌꯥ ꯒꯣꯔꯃꯦꯟꯒꯤ ꯄꯣꯂꯤꯁꯤ ꯃꯈꯥꯗ ꯃꯁꯤ ꯗꯔꯀꯥꯔ ꯑꯣꯏ ꯍꯥꯏꯔꯗꯤ ꯒꯣꯔꯃꯦꯟ ꯂꯥꯛꯀꯅꯤ꯫ ꯅꯤꯔꯁꯨ ꯅꯤꯗ꯭ꯔꯁꯨ ꯂꯥꯛꯐꯝ ꯊꯣꯛꯑꯒꯗꯤ ꯀꯟꯁꯇꯤꯇ꯭ꯌꯨꯁꯟꯅ ꯄꯤꯕ ꯃꯇꯨꯡ ꯏꯟꯅ ꯂꯥꯛꯀꯗꯕꯅꯦꯕ꯫ ꯑꯩꯈꯣꯏ ꯃꯩꯇꯩꯅ ꯅꯤꯌꯦ, ꯑꯗꯨꯅ ꯀꯨꯀꯤꯅ ꯑꯦꯒꯦꯟꯁ ꯇꯧꯒꯦ, ꯀꯨꯀꯤꯅ ꯅꯤꯌꯦ, ꯃꯩꯇꯩꯅ ꯑꯦꯒꯦꯟꯁ ꯇꯧꯒꯦ ꯍꯥꯏꯕꯗꯨꯔꯣꯝꯗ ꯆꯠꯂꯒ ꯂꯩꯔꯗꯤ, ꯃꯗꯨ ꯌꯦꯡꯂ ꯂꯩꯔꯒꯗꯤ ꯒꯣꯔꯃꯦꯟ ꯑꯣꯐ ꯏꯟꯗꯤꯌꯥꯒꯤ ꯊꯃꯣꯏ ꯁꯦꯡꯗꯦꯕ꯫ ꯑꯅꯤ ꯈꯠꯅꯅꯤ ꯈꯠꯅꯁꯅꯨ, ꯑꯩꯈꯣꯏꯁꯤ ꯒꯣꯔꯃꯦꯟ ꯂꯩꯅ ꯂꯩꯅ ꯑꯩꯈꯣꯏ ꯄꯤꯁ ꯄꯤꯁ ꯄꯣꯔꯛꯅꯕ ꯍꯣꯠꯅꯒꯗꯕꯅꯦꯅ ꯅꯝꯐꯨꯗ ꯇꯧꯕꯤꯌꯣꯕ꯫ ꯑꯁꯤꯅ ꯃꯩꯇꯩꯅ ꯌꯥꯗꯕꯅꯤꯅ, ꯑꯁꯤꯅ ꯀꯨꯀꯤꯅ ꯌꯥꯗꯕꯅꯤꯅ, ꯒꯚꯔꯟꯃꯦꯟ ꯑꯣꯐ ꯏꯟꯗꯤꯌꯥꯅ ꯁꯤ ꯍꯥꯏꯔꯤꯕꯁꯤꯗꯤ ꯃꯥꯒꯤ ꯊꯃꯣꯏ ꯁꯦꯡꯗꯦ ꯍꯥꯏꯕꯗꯨ ꯑꯩꯗꯤ ꯇꯁꯦꯡ ꯇꯁꯦꯡꯅ ꯊꯝꯅꯤꯡꯉꯤ꯫ ꯑꯗꯨꯅ ꯍꯧꯖꯤꯛ ꯍꯧꯖꯤꯛꯁꯦ ꯑꯩꯈꯣꯏꯅ ꯑꯍꯥꯟꯕ ꯔꯥꯎꯟꯗ ꯑꯩ ꯊꯝꯖꯅꯤꯡꯕꯗꯤ ꯃꯁꯤ ꯀꯩꯒꯨꯝꯕ ꯍꯟꯅꯔꯁꯤ, ꯍꯟꯅꯗ꯭ꯔꯗꯤ ꯌꯥꯔꯣꯏꯀꯣ꯫ ꯑꯗꯨꯒ ꯄꯤꯁ, ꯃꯅꯤꯄꯨꯔꯗ ꯄꯤꯁ ꯑꯣꯏꯕ ꯒꯚꯔꯟꯃꯦꯟ ꯑꯃ, ꯄꯣꯄꯨꯂꯔ ꯒꯚꯔꯟꯃꯦꯟ ꯑꯃ ꯊꯝꯂꯒ ꯄ꯭ꯔꯖꯥꯅ ꯄꯥꯝꯃꯤꯁꯤ ꯊꯝꯒꯦ ꯍꯥꯏꯔꯒꯗꯤ ꯄ꯭ꯔꯖꯥꯁꯤꯡ ꯋꯥ ꯉꯥꯡꯕꯗꯤ ꯌꯥꯝ ꯆꯦꯛꯁꯤꯟꯕꯤꯔꯣ꯫ ꯀꯨꯀꯤꯁꯨ ꯆꯦꯛꯁꯤꯟꯕꯤꯔꯣ, ꯑꯩꯈꯣꯏ ꯏꯆꯤꯟ ꯏꯅꯥꯎ ꯃꯩꯇꯩꯁꯤꯡꯁꯨ ꯆꯦꯛꯁꯤꯟꯕꯤꯔꯣ꯫ ꯑꯗꯨ ꯅꯠꯇ꯭ꯔꯗꯤ ꯑꯩꯈꯣꯏ ꯄꯤꯁ ꯍꯥꯏꯕꯒꯤ ꯋꯥꯍꯩꯁꯦ ꯑꯩꯗꯤ ꯍꯧꯖꯤꯛ ꯐꯥꯎꯗꯤ ꯇꯥꯗ꯭ꯔꯤ꯫ ꯑꯃ ꯑꯃꯒ ꯑꯋꯥꯏ ꯑꯈꯨꯝꯒꯤ ꯇꯧꯔꯤ ꯐꯥꯎꯗꯤ ꯅ꯭ꯌꯨ ꯄꯣꯄꯨꯂꯔ ꯒꯚꯔꯟꯃꯦꯟꯁꯤ ꯂꯥꯛꯀꯗꯕꯅꯤ ꯌꯥꯝ ꯂꯥꯞꯂꯤ꯫ ꯃꯗꯨꯒꯤ ꯈꯨꯗꯣꯡꯆꯥꯕ ꯂꯧꯔꯒ ꯒꯚꯔꯟꯃꯦꯟ ꯑꯣꯐ ꯏꯟꯗꯤꯌꯥꯅ ꯈꯔ ꯁꯥꯟꯅꯔꯦ ꯍꯥꯏꯕꯁꯦ ꯑꯍꯥꯟꯕꯗ ꯑꯩ ꯊꯝꯖꯒꯦ꯫ ꯑꯣꯀꯦ꯫ ꯅꯥꯀꯜ ꯑꯅꯤꯃꯛꯀꯤ ꯑꯩꯈꯣꯏꯒꯤ ꯂꯩꯔꯤꯕ ꯁꯤꯆꯨꯋꯦꯁꯟꯁꯤꯗ ꯑꯩꯈꯣꯏꯒꯤ ꯒꯚꯔꯟꯃꯦꯟ ꯑꯣꯐ ꯏꯟꯗꯤꯌꯥꯅ ꯑꯩꯈꯣꯏꯒꯤ ꯃꯁꯤꯗꯤ ꯄꯤꯁ ꯄꯣꯔꯛꯄ ꯌꯥꯕꯒꯤ ꯂꯝꯕꯤꯁꯤ ꯏꯎ ꯎꯗꯕꯒꯤ ꯃꯑꯣꯡꯗ ꯎꯕꯅ ꯑꯩꯈꯣꯏ ꯁꯥꯟꯅꯕꯒꯤ ꯃꯑꯣꯡ ꯑꯃ ꯇꯧꯕꯒꯤ ꯋꯥꯐꯝꯅꯤ ꯊꯝꯕꯤꯔꯤꯁꯦ꯫ ꯑꯩ ꯑꯔꯣꯏꯕ ꯔꯥꯎꯟ ꯑꯣꯖꯥ ꯃꯩꯕꯣꯟꯗ ꯂꯥꯛꯆꯒꯦ꯫ ꯑꯣꯖꯥ, ꯑꯩꯈꯣꯏꯒꯤ ꯁꯦꯟꯇꯔꯒꯤ ꯁꯥꯏꯠꯇꯒꯤ ꯍꯥꯏꯕ ꯇꯥꯔꯦ, ꯑꯩꯈꯣꯏꯒꯤ ꯑꯣꯖꯥ ꯑꯅꯤꯃꯛꯅꯁꯨ ꯌꯥꯝ ꯊꯝꯕꯤꯈ꯭ꯔꯦ꯫ ꯑꯩꯈꯣꯏꯒꯤ ꯁꯦꯟꯇꯔꯁꯤꯅ ꯍꯧꯖꯤꯛ ꯐꯥꯎꯕꯗ ꯂꯧꯈꯠꯂꯛꯄ ꯁ꯭ꯇꯦꯞꯁꯤꯡ ꯍꯥꯏꯕ ꯇꯥꯔꯦ, ꯑꯩꯈꯣꯏꯒꯤ ꯃꯅꯤꯄꯨꯔꯒꯤ ꯏꯔꯥꯡꯁꯦ ꯑꯩꯈꯣꯏꯒꯤ ꯂꯣꯏꯁꯤꯟꯅꯕ ꯂꯧꯈꯠꯂꯛꯄ ꯔꯣꯗ ꯃꯦꯞꯁꯤꯡꯁꯦ ꯑꯩꯈꯣꯏꯒꯤ ꯃꯄꯨꯡ ꯐꯥꯅ ꯏꯝꯄ꯭ꯂꯤꯃꯦꯟ ꯇꯧꯕꯁꯦ ꯍꯧꯖꯤꯛꯐꯥꯎ ꯑꯃꯠꯇ ꯉꯝꯗꯕ ꯍꯥꯏꯕ ꯇꯥꯔꯦ꯫ ꯃꯁꯤꯗ ꯑꯩꯈꯣꯏꯒꯤ ꯃꯃꯥꯡꯗ ꯑꯩꯈꯣꯏ ꯌꯨꯅꯤꯌꯟ ꯍꯣꯝ ꯃꯤꯅꯤꯁꯇꯔꯅꯁꯨ ꯑꯩꯈꯣꯏꯒꯤ ꯀꯣꯟꯇ꯭ꯔꯥꯗꯤꯛꯇꯣꯔꯤ ꯑꯣꯏꯕ ꯁ꯭ꯇꯦꯠꯃꯦꯟꯁꯤꯡ ꯐꯣꯡꯗꯣꯛꯈꯤꯕ, ꯑꯩꯈꯣꯏ ꯏꯊꯅꯤꯛ ꯀ꯭ꯂꯥꯁꯅꯤ, ꯃꯁꯤ ꯑꯗꯨꯃꯛ ꯊꯣꯛꯑꯒꯁꯨ ꯃꯃꯥꯡꯗꯁꯨ ꯊꯣꯛꯈ꯭ꯔꯕꯅꯤ, ꯆꯍꯤ 3-4 ꯂꯩꯔꯀꯥꯟꯗ ꯑꯗꯨꯝ ꯅꯦꯝꯊꯈꯤꯕꯅꯤ ꯍꯥꯏꯕꯒꯤ ꯄꯣꯠꯁꯦ ꯑꯗꯨꯃꯛ ꯊꯝꯃꯒ ꯂꯥꯛꯄ꯫ ꯕꯠ ꯑꯗꯨ ꯑꯣꯏꯇꯥꯔꯒꯗꯤ ꯐꯣꯡꯗꯣꯔꯛꯏꯕ ꯋꯥꯐꯝꯁꯤꯅ ꯇꯥꯛꯄꯁꯦ ꯑꯩꯈꯣꯏꯒꯤ ꯁꯦꯟꯇꯔꯒꯤ ꯁꯥꯏꯠꯇꯒꯤ ꯇꯉꯥꯏ ꯐꯗꯅ ꯑꯩꯈꯣꯏꯒꯤ ꯃꯅꯤꯄꯨꯔꯒꯤ ꯏꯔꯥꯡꯁꯦ ꯊꯨꯅ ꯔꯤꯖꯣꯜꯚ ꯇꯧꯅꯕꯒꯤ ꯁ꯭ꯇꯦꯞꯁꯦ ꯊꯃꯣꯏ ꯁꯦꯡꯅ ꯂꯧꯈꯠꯇ꯭ꯔꯦ ꯍꯥꯏꯕꯒꯤ ꯄꯣꯠꯁꯦ ꯑꯩꯈꯣꯏ ꯄ꯭ꯔꯖꯥꯁꯤꯡꯅꯁꯨ ꯑꯗꯨꯃꯛ ꯑꯩꯈꯣꯏꯒꯤ ꯆꯤꯡꯅꯔꯒ ꯂꯩꯕ ꯍꯥꯏꯕ ꯇꯥꯔꯦ꯫ ꯂꯥꯛꯆꯅꯤꯡꯉꯤꯕꯗꯤ ꯍꯧꯖꯤꯛ ꯀꯨꯀꯤ ꯏꯟꯄꯤꯅꯁꯨ ꯑꯃꯨꯛ ꯑꯩꯈꯣꯏꯒꯤ ꯑꯅꯧꯕ ꯒꯚꯔꯟꯃꯦꯟ ꯑꯃ ꯁꯦꯝꯕꯒꯤ ꯃꯇꯥꯡꯗ ꯑꯣꯄꯣꯖ ꯇꯧꯔꯛꯄꯒꯤ ꯄꯣꯠ ꯑꯃꯈꯛꯁꯨ ꯂꯩꯔꯦ꯫ ꯕꯠ ꯑꯗꯨ ꯑꯣꯏꯇꯥꯔꯒꯗꯤ ꯂꯩꯔꯤꯕ ꯁꯤꯆꯨꯋꯦꯁꯟꯁꯤꯗ ꯑꯗꯨꯃꯛ ꯂꯩꯒꯗꯧꯔꯤꯕ꯭ꯔꯥ? ꯑꯗꯨꯒ ꯏꯔꯥꯡꯁꯤ ꯊꯨꯅ ꯔꯤꯖꯣꯜꯚ ꯇꯧꯕ, ꯑꯩꯈꯣꯏꯒꯤ ꯇ꯭ꯔꯁ ꯕꯤꯜꯗꯤꯡ ꯍꯥꯏꯕ ꯇꯥꯔꯦ, ꯑꯩꯈꯣꯏꯒꯤ ꯇ꯭ꯔꯁ ꯏꯁꯨꯁꯦ ꯂꯩꯔꯒꯁꯨ ꯂꯩꯔꯤꯕꯅꯤ ꯀꯝꯃꯨꯅꯤꯇꯤ ꯑꯅꯤꯁꯤꯒꯤ ꯃꯔꯛꯇ꯫ ꯑꯗꯨ ꯑꯣꯏꯇꯥꯔꯒꯗꯤ ꯑꯗꯨꯃꯛ ꯁꯥꯡꯊꯅ ꯂꯩꯕ ꯌꯥꯕꯒꯤ ꯄꯣꯁꯤꯕꯤꯂꯤꯇꯤꯁꯦ ꯂꯩꯕ꯭ꯔꯥ, ꯅꯠꯇ꯭ꯔꯒꯅ ꯌꯥꯝꯅ ꯊꯨꯅ ꯏꯔꯥꯡꯁꯦ ꯑꯩꯈꯣꯏꯒꯤ ꯂꯣꯏꯁꯤꯜꯂꯛꯄꯒꯤ ꯃꯃꯤꯁꯤꯗꯤ ꯏꯎ ꯎꯗꯕ ꯍꯥꯏꯕ ꯇꯥꯔꯦ? ꯑꯣꯖꯥ, ꯀꯃꯥꯏꯅ ꯊꯝꯕꯤꯅꯤꯡꯉꯤ? ꯃꯁꯤ ꯑꯩꯅ ꯂꯥꯁ ꯄꯣꯏꯟꯗ ꯍꯥꯏꯖꯅꯤꯡꯕꯗꯤ, ꯃꯁꯤ ꯍꯧꯖꯤꯛ ꯑꯩꯈꯣꯏꯅ ꯃꯅꯤꯄꯨꯔꯗ ꯂꯩꯔꯤꯕ ꯁꯤꯆꯨꯋꯦꯁꯟ ꯑꯁꯤꯗ ꯄꯕ꯭ꯂꯤꯛꯀꯤ ꯑꯄꯥꯝꯕꯁꯦ ꯑꯗꯨ ꯀꯩ ꯈꯜꯂꯤ? ꯑꯩꯈꯣꯏ ꯏꯆꯤꯟ ꯏꯅꯥꯎ, ꯑꯩꯈꯣꯏ ꯁꯥꯏꯠꯇ ꯄꯕ꯭ꯂꯤꯛꯁꯤꯡꯅ ꯈꯜꯂꯤꯕ ꯀꯔꯤ ꯈꯜꯂꯤ, ꯀꯨꯀꯤ ꯁꯥꯏꯠꯇ ꯄꯕ꯭ꯂꯤꯛꯁꯤꯡꯅ ꯀꯔꯤ ꯈꯜꯂꯤ ꯍꯥꯏꯕꯁꯦ ꯂꯨꯆꯤꯡꯕꯁꯤꯡꯁꯤꯅ ꯍꯧꯖꯤꯛ ꯈꯪꯕ ꯃꯇꯝ ꯌꯧꯔꯦꯕꯀꯣ꯫ ꯀꯨꯀꯤꯒꯤ ꯁꯥꯏꯠꯇ ꯂꯩꯔꯤꯕ ꯄꯨꯝꯅꯃꯛ ꯄꯕ꯭ꯂꯤꯛ, ꯀꯨꯀꯤꯒꯤ ꯄꯕ꯭ꯂꯤꯛꯁꯤꯡꯁꯤꯅ ꯀꯔꯤ ꯄꯥꯝꯂꯤ, ꯅꯠꯇ꯭ꯔꯒꯅ ꯀꯔꯤ ꯈꯜꯂꯤ, ꯃꯅꯤꯄꯨꯔꯒꯤ ꯃꯇꯥꯡꯁꯤꯗ ꯑꯩꯈꯣꯏ ꯅꯨꯡꯁꯤ ꯆꯥꯟꯅꯅ ꯂꯩꯃꯤꯟꯅꯕ ꯄꯥꯝꯕ ꯀꯨꯀꯤꯁꯤꯡꯒꯤ ꯋꯥꯈꯜꯂꯣꯟ ꯑꯗꯨ ꯂꯨꯆꯤꯡꯕ ꯀꯨꯀꯤꯁꯤꯡꯅ ꯈꯪꯂꯕ꯭ꯔꯥ, ꯅꯝꯕꯔ 1꯫ ꯑꯗꯨꯒ ꯑꯩꯈꯣꯏ ꯁꯥꯏꯠꯇꯒꯤꯁꯨ ꯄꯕ꯭ꯂꯤꯛꯁꯤꯡꯅ ꯏꯪꯅ ꯇꯞꯅ ꯅꯨꯡꯁꯤ ꯆꯥꯟꯅꯅ ꯑꯃꯨꯛꯀ ꯂꯩꯍꯟꯅꯤꯡꯕ, ꯃꯅꯤꯄꯨꯔ ꯀꯥꯏꯗꯅ ꯊꯝꯂꯒ ꯑꯩꯈꯣꯏ ꯁꯦꯄꯔꯦꯠ ꯑꯣꯏꯕ ꯋꯥꯈꯜꯂꯣꯟꯁꯤ ꯂꯩꯇꯕꯤꯗ ꯅꯨꯡꯁꯤ ꯆꯥꯟꯅ ꯂꯩꯅꯕꯒꯤꯗꯃꯛ ꯈꯜꯂꯤꯕ ꯄ꯭ꯔꯖꯥꯁꯤꯡꯒꯤ ꯋꯥꯈꯜꯂꯣꯟꯗ ꯈꯜꯂꯤꯕ ꯃꯦꯖꯣꯔꯤꯇꯤꯅ ꯈꯜꯂꯤꯕ ꯑꯁꯤ ꯑꯩꯈꯣꯏ ꯃꯥꯡꯗ ꯆꯣꯡꯊꯣꯛꯂꯤꯕ ꯑꯣꯔꯒꯅꯥꯏꯖꯦꯁꯟꯁꯤꯡ, ꯂꯤꯗꯔꯁꯤꯡꯁꯤꯒꯤ ꯃꯈꯣꯏꯅꯁꯨ ꯎꯕ ꯉꯝꯂꯕ꯭ꯔꯥ? ꯎꯕ ꯉꯝꯂꯒꯗꯤ, ꯕꯣꯠ ꯁꯥꯏꯠꯅ ꯎꯕ ꯉꯝꯂꯒꯗꯤ, ꯂꯤꯗꯔꯁꯤꯡꯁꯨ ꯎꯕ ꯉꯝꯂꯒꯗꯤ, ꯑꯩꯈꯣꯏ ꯅꯣꯡꯃ ꯅꯣꯡꯃ ꯅꯠꯇ꯭ꯔꯗꯤ ꯑꯩꯈꯣꯏ ꯁꯣꯏꯗꯅ ꯃꯅꯤꯄꯨꯔꯁꯤ ꯏꯪꯅ ꯇꯞꯅ ꯂꯥꯛꯄ ꯁꯔꯀꯥꯔ ꯅꯠꯇ꯭ꯔꯒ ꯏꯪꯅ ꯇꯞꯅ ꯂꯩꯕ ꯁ꯭ꯇꯦꯠ ꯑꯃꯈꯛ ꯑꯣꯏꯔꯛꯈꯤꯅꯤꯅ ꯈꯜꯂꯤ꯫ ꯃꯁꯤ ꯕꯣꯠ ꯁꯥꯏꯠꯀꯤ ꯎꯕ ꯉꯝꯃꯛꯇ꯭ꯔꯕ, ꯂꯤꯗꯔ ꯃꯌꯥꯝꯗꯨꯅ ꯃꯗꯨ ꯎꯕ ꯉꯝꯃꯛꯇ꯭ꯔꯕ, ꯑꯗꯨꯗꯤ ꯅꯣꯡꯃ ꯅꯣꯡꯃ ꯅꯠꯇ꯭ꯔꯗꯤ ꯁꯣꯏꯗꯅ ꯃꯅꯤꯄꯨꯔꯁꯤ ꯀꯥꯏꯕ, ꯑꯩꯈꯣꯏ ꯁꯦꯄꯔꯦꯠ ꯑꯣꯏꯕ ꯍꯥꯏꯕꯁꯤ ꯁꯣꯏꯗꯅ ꯂꯥꯛꯑꯗꯕꯅꯤ꯫ ꯑꯗꯨꯅ ꯄ꯭ꯔꯖꯥꯒꯤ ꯏꯍꯨꯜ ꯈꯪꯕ ꯑꯃ ꯆꯪꯉꯦꯕ꯫ ꯀꯨꯀꯤꯁꯤꯡꯁꯨ ꯄ꯭ꯔꯖꯥ ꯏꯍꯨꯜ ꯈꯪꯕꯤꯌꯨ, ꯑꯗꯨ ꯑꯩꯈꯣꯏ ꯁꯥꯏꯠꯀꯤꯁꯨ ꯄ꯭ꯔꯖꯥꯒꯤ ꯏꯍꯨꯜ ꯈꯪꯕꯤꯌꯣꯕ꯫ ꯑꯗꯨꯅ ꯃꯁꯤꯒꯤ ꯄ꯭ꯔꯖꯥꯒꯤ ꯏꯍꯨꯜ ꯈꯪꯅꯕ ꯇꯧꯔꯛꯄ ꯃꯇꯝꯗ ꯒꯚꯔꯟꯃꯦꯟ ꯑꯣꯐ ꯏꯟꯗꯤꯌꯥꯅ ꯑꯩꯅ ꯈꯤꯇꯪ ꯊꯝꯖꯅꯤꯡꯕ, ꯈꯔ ꯄꯦꯟꯗꯕ ꯍꯥꯏꯕꯕꯨ ꯑꯩ ꯈꯔ ꯊꯝꯖꯒꯦ꯫ ꯑꯩꯈꯣꯏ ꯒꯚꯔꯟꯃꯦꯟ ꯑꯣꯐ ꯏꯟꯗꯤꯌꯥꯕꯨ ꯇꯧꯍꯟꯅꯤꯡꯕꯗꯨ ꯃꯣꯏꯅ ꯇꯧꯔꯛꯇꯕ, ꯑꯩꯈꯣꯏꯅ ꯈꯜꯂꯤꯕꯁꯤ ꯁꯨꯛꯇꯧ ꯇꯧꯔꯛꯇꯕ꯫ ꯑꯗꯨ ꯀꯩꯅꯣꯕ, ꯑꯩꯈꯣꯏ ꯍꯧꯖꯤꯛ ꯌꯦꯡꯁꯤ, ꯑꯩꯈꯣꯏ ꯀꯨꯀꯤꯁꯤꯡ ꯁꯥꯏꯠꯇ CSOꯁꯤꯡ ꯑꯣꯏꯁꯅꯨ, ꯑꯗꯨꯒ ꯁꯨꯗ ꯂꯩꯕ ꯒ꯭ꯔꯨꯞ ꯑꯣꯏꯁꯅꯨ, ꯑꯗꯨꯒ ꯔꯤꯄ꯭ꯔꯖꯦꯟꯇꯦꯇꯤꯚ ꯑꯣꯏꯔꯤꯕ MLAꯁꯤꯡ ꯑꯣꯏꯁꯅꯨ, ꯃꯣꯏꯅ ꯉꯥꯡꯅꯤꯡ ꯉꯥꯡꯅꯤꯡꯕ ꯉꯥꯡꯕ, ꯇꯧꯅꯤꯡ ꯇꯧꯅꯤꯡꯕ ꯇꯧꯕꯗ ꯐ꯭ꯔꯤꯂꯤ ꯋꯥ ꯉꯥꯡꯍꯜꯂꯦ ꯀꯣ꯫ ꯐ꯭ꯔꯤꯂꯤ ꯋꯥ ꯉꯥꯡꯍꯜꯂꯦ꯫ ꯑꯝꯇ ꯌꯦꯡꯕꯤꯌꯣꯕ, ꯑꯝꯇ ꯃꯨꯟꯅ ꯇꯥꯕꯤꯌꯣꯕ꯫ ꯐ꯭ꯔꯤꯂꯤ ꯋꯥ ꯉꯥꯡꯍꯜꯂꯦ꯫ ꯑꯗꯨꯒ ꯑꯁꯣꯝ ꯑꯩꯈꯣꯏ ꯁꯥꯏꯠꯇꯅ MLAꯁꯤꯡ ꯃꯈꯣꯟ ꯊꯣꯛꯇꯅꯕ, ꯃꯈꯣꯟ ꯊꯣꯛꯄ ꯌꯥꯗꯅꯕ ꯊ꯭ꯔꯤꯇꯟ ꯇꯧꯔꯕ꯭ꯔꯥ ꯈꯪꯗꯦꯕ꯫ MLAꯁꯤꯡ ꯃꯈꯣꯟ ꯊꯣꯛꯄ ꯌꯥꯗ꯭ꯔꯦꯕ꯫ ꯑꯗꯨꯒ ꯁꯤꯚꯤꯜ ꯑꯣꯔꯒꯅꯥꯏꯖꯦꯁꯟꯁꯤꯡ ꯉꯥꯡꯂꯤꯕꯗꯨꯁꯨ ꯃꯣꯏꯅ ꯈꯔ ꯈꯔ ꯊ꯭ꯔꯤꯇꯟ ꯇꯧꯔꯕ꯭ꯔꯥ? ꯑꯩꯈꯣꯏ ꯈꯛ, ꯑꯗꯨ ꯑꯁꯣꯝ ꯁꯥꯏꯠꯇ ꯐ꯭ꯔꯤ ꯑꯣꯏꯕ, ꯁꯣꯝ ꯁꯥꯏꯠꯅ ꯉꯥꯡꯍꯟꯗ꯭ꯔꯕꯅꯤꯅ, ꯁꯣꯝ ꯁꯥꯏꯠꯇ ꯂꯩꯔꯤꯕ MLA separate ꯑꯣꯏꯕ ꯄꯥꯝꯕꯁꯤꯡꯁꯤꯅ ꯉꯥꯡꯕ ꯈꯣꯠꯄ, ꯀꯟꯁꯇꯤꯇ꯭ꯌꯨꯁꯟꯒꯤ ꯋꯥꯡꯃ ꯉꯥꯡꯉꯁꯨ, ꯀꯟꯁꯇꯤꯇ꯭ꯌꯨꯁꯟ ꯌꯥꯗꯕ ꯊꯕꯛ ꯇꯧꯔꯒꯁꯨ, ꯑꯗꯨꯒ ꯂꯩꯔꯤꯕ ꯄꯨꯝꯅꯃꯛ ꯏꯂꯤꯒꯦꯜ ꯑꯣꯏꯔꯁꯅꯨ, ꯐꯣꯔꯦꯟꯅꯔ ꯑꯣꯏꯁꯅꯨ, ꯂꯥꯛꯂꯤꯕ ꯃꯌꯥꯝ, ꯃꯅꯤꯄꯨꯔ ꯊꯨꯒꯥꯏꯅꯤꯡꯕ ꯃꯌꯥꯝꯁꯤꯅ ꯂꯥꯎꯔꯤꯕꯁꯤꯗꯅ, "ꯅꯈꯣꯏ ꯁꯨꯃꯥꯏꯅ ꯉꯥꯡꯒꯅꯨ, ꯅꯪ ꯁꯨꯃꯥꯏꯅ ꯇꯧꯒꯅꯨ, ꯁꯤ ꯊꯕꯛ ꯇꯧꯒꯅꯨ, ꯁꯤ ꯍꯥꯏꯒꯅꯨ, ꯅꯈꯣꯏ ꯅꯠꯇ꯭ꯔꯗꯤ ꯅꯈꯣꯏꯗ ꯁꯨꯝ ꯑꯦꯛꯁꯟ ꯂꯧꯒꯅꯤ ꯈꯣꯠꯀꯅꯤ" ꯍꯥꯏꯗꯕꯤꯗ, ꯅꯥꯀꯟ ꯑꯃꯗꯅ "ꯅꯈꯣꯏ ꯁꯤ ꯉꯥꯡꯉꯛꯀꯅꯨꯀꯣ, ꯑꯁꯤ ꯃꯇꯥꯡꯗ ꯉꯥꯡꯒꯅꯨꯀꯣ, ꯉꯥꯡꯂꯕꯗꯤ ꯅꯣꯏ ꯊ꯭ꯔꯤꯇꯟ ꯇꯧꯔꯒ ꯅꯣꯏ ꯐꯥꯅꯤꯀꯣ, ꯀꯦꯁ ꯄꯥꯅꯤꯀꯣ, FIR ꯆꯟꯅꯤꯀꯣ" ꯍꯥꯏꯅ ꯉꯥꯡꯕꯤꯔꯕ꯭ꯔꯕ ꯑꯩꯈꯣꯏ MLAꯁꯤꯡꯗ? ꯑꯗꯨꯒꯤꯔꯕ ꯍꯧꯖꯤꯛꯐꯥꯎ ꯉꯥꯡꯗ꯭ꯔꯤꯁꯦ? ꯑꯗꯨꯅ ꯃꯁꯤꯒꯨꯝꯕ ꯄ꯭ꯔꯖꯥꯁꯤꯡꯁꯤꯒꯤ, ꯃꯅꯤꯄꯨꯔꯕꯨ ꯅꯨꯡꯁꯤꯖꯕ, ꯏꯪꯅ ꯇꯞꯅ ꯂꯩꯍꯟꯅꯤꯡꯕ ꯄ꯭ꯔꯖꯥꯁꯤꯡꯗꯤ ꯃꯁꯤ ꯎꯔꯛꯄ ꯃꯇꯧ ꯎꯔꯦꯕ꯫ ꯀꯩꯒꯤꯅꯣ? ꯃꯤꯅꯗꯤ ꯄꯉꯥꯡ ꯉꯥꯡꯉꯤꯕ, ꯑꯁꯣꯝ ꯁꯥꯏꯠꯇꯤ ꯄꯉꯥꯡ ꯉꯥꯡꯉꯦ, ꯃꯣꯏꯒꯤ ꯏꯟꯇꯔꯦꯁ ꯄꯉꯥꯡ ꯉꯥꯡꯉꯦꯕ꯫ ꯑꯩꯈꯣꯏꯒꯤ ꯁꯥꯏꯠꯇ ꯂꯩꯔꯤꯕ MLAꯁꯤꯡꯁꯤꯅ ꯑꯩꯈꯣꯏꯒꯤ ꯄꯕ꯭ꯂꯤꯛ ꯏꯟꯇꯔꯦꯁꯇ ꯁꯨꯡꯉꯥꯡ ꯉꯥꯡꯂꯛꯇ꯭ꯔꯕ, ꯑꯗꯨ ꯑꯣꯏꯔꯒꯗꯤ ꯑꯩꯈꯣꯏ ꯑꯔꯥꯟꯕ ꯇꯥꯔꯦꯕ꯫ ꯑꯩꯈꯣꯏ ꯉꯥꯡꯗ꯭ꯔꯕꯅꯤꯅ, ꯏꯂꯦꯛꯇꯦꯠꯁꯤꯡꯁꯤꯅ ꯋꯥ ꯉꯥꯡꯗ꯭ꯔꯕꯅꯤꯅ ꯑꯩꯈꯣꯏ ꯑꯔꯥꯟꯕ ꯇꯥꯔꯦ꯫ ꯑꯗꯨꯅ ꯁꯣꯝꯗ ꯏꯂꯦꯛꯇꯦꯠꯁꯤꯡꯁꯤꯅ ꯉꯥꯡ ꯂꯩꯔꯕꯅꯤꯅ ꯃꯣꯏꯅ ꯑꯆꯨꯝꯕ ꯇꯥꯔꯦꯕ꯫ ꯑꯗꯨ ꯃꯁꯤ ꯀꯅꯥꯅ ꯁꯤꯟꯕꯅꯣꯕ? ꯁꯣꯝꯗ ꯉꯥꯡꯗ꯭ꯔꯤꯁꯤꯅ ꯀꯅꯥꯅ ꯉꯥꯡꯍꯟꯗ꯭ꯔꯤꯅꯣ? ꯁꯣꯝꯗ ꯐ꯭ꯔꯤꯗ ꯉꯥꯡꯂꯤꯁꯤꯅ ꯀꯅꯥꯅ ꯉꯥꯡꯍꯜꯂꯤꯕꯅꯣ? ꯃꯁꯤꯅꯤ ꯑꯩꯈꯣꯏꯅ ꯇꯁꯦꯡ ꯇꯁꯦꯡꯅ ꯉꯁꯤꯒꯤ ꯑꯩꯈꯣꯏꯒꯤ ꯇꯣꯄꯤꯛ ꯑꯁꯤꯗ ꯑꯩꯅ ꯊꯝꯖꯅꯤꯡꯕꯗꯤ꯫ ꯃꯔꯝꯗꯤ ꯉꯥꯡꯗꯕ ꯃꯤꯅ ꯑꯔꯥꯟꯕ ꯇꯥꯔꯦ, ꯉꯥꯡꯕ ꯃꯤꯅ ꯑꯆꯨꯝꯕ ꯇꯥꯔꯦ꯫ ꯑꯗꯨꯒ ꯒꯣꯔꯃꯦꯟ ꯑꯣꯐ ꯏꯟꯗꯤꯌꯥꯅ ꯁꯥꯟꯅꯔꯤꯁꯤ ꯅꯥꯀꯟ ꯑꯅꯤꯃꯛꯀꯤ, ꯑꯃꯁꯨ ꯉꯥꯡꯕ, ꯑꯃꯁꯨ ꯉꯥꯡꯍꯟꯕ, ꯑꯃꯗꯅ ꯉꯥꯡꯉꯁꯨ ꯊꯤꯡꯍꯟꯕ, ꯑꯃꯗꯅ ꯉꯥꯡꯉꯁꯨ ꯐ꯭ꯔꯤ ꯑꯣꯏꯍꯟꯕ꯫ ꯇꯣ ꯑꯁꯤꯒꯨꯝꯕꯒꯤ ꯑꯃꯈꯛ ꯁꯥꯟꯅꯕꯁꯨ ꯑꯩꯈꯣꯏ ꯎꯕꯒꯨꯝ ꯇꯧꯏ꯫ ꯑꯗꯨꯕꯨ ꯊꯃꯣꯏ ꯁꯦꯡꯅ ꯑꯩꯈꯣꯏꯅ ꯒꯣꯔꯃꯦꯟ ꯑꯣꯐ ꯏꯟꯗꯤꯌꯥꯗ ꯑꯄꯤꯜ ꯇꯧꯖꯅꯤꯡꯕꯗꯤ, ꯊꯃꯣꯏ ꯁꯦꯡꯅ ꯃꯅꯤꯄꯨꯔꯁꯤ ꯇꯁꯦꯡ ꯇꯁꯦꯡꯅ ꯏꯪꯅ ꯇꯞꯅ ꯂꯩꯍꯜꯂꯁꯅꯨ, ꯂꯩꯔꯤꯕ ꯀꯝꯃ꯭ꯌꯨꯅꯤꯇꯤ, 35 ꯀꯝꯃ꯭ꯌꯨꯅꯤꯇꯤꯁꯦ ꯆꯍꯤ ꯂꯤꯁꯤꯡ ꯀꯌꯥ ꯂꯩꯃꯤꯟꯅꯔꯛꯄ, ꯆꯥ ꯀꯌꯥ ꯂꯩꯃꯤꯟꯅꯔꯛꯄ, ꯃꯁꯤ ꯑꯩꯈꯣꯏ ꯏꯪꯅ ꯇꯞꯅ ꯊꯝꯂꯒ, ꯑꯐꯕ ꯁ꯭ꯇꯦꯠ ꯑꯃ ꯑꯣꯏꯔꯒ, ꯄꯣꯄꯨꯂꯔ ꯒꯣꯔꯃꯦꯟ ꯑꯃ ꯊꯝꯂꯒ, ꯇꯁꯦꯡ ꯇꯁꯦꯡꯅ ꯇꯧꯈꯤꯕ ꯃꯌꯥꯝ, ꯍꯧꯈꯤꯕ ꯃꯌꯥꯝ ꯑꯗꯨ ꯀꯣꯛꯅꯔꯒ, ꯑꯃꯁꯨ ꯑꯃꯁꯨ ꯀꯣꯛꯅꯔꯒ, ꯅꯨꯡꯁꯤ ꯆꯥꯟꯅꯅ ꯑꯃꯨꯛ ꯂꯩꯔꯒ, ꯏꯟꯗꯤꯌꯥꯒꯤ ꯇꯁꯦꯡ ꯇꯁꯦꯡꯂꯕ ꯅꯨꯡꯁꯤꯕ ꯗꯦꯃꯣꯀ꯭ꯔꯦꯁꯤ ꯑꯗꯨ ꯃꯁꯤ ꯁ꯭ꯇꯦꯠꯇ, ꯃꯅꯤꯄꯨꯔꯗ ꯂꯩꯔꯁꯅꯨ ꯍꯥꯏꯔꯒꯗꯤ ꯇꯧꯕꯤꯌꯨ꯫ ꯑꯗꯨꯒ ꯄꯕ꯭ꯂꯤꯛꯁꯤꯡꯗꯅ ꯑꯩꯅ ꯃꯣꯠ ꯑꯅꯤꯈꯛ ꯑꯩ ꯂꯧꯖꯩ ꯍꯟꯗꯛ꯫ ꯃꯤꯗꯤꯌꯥꯗ ꯃꯌꯥꯝ ꯊꯥꯒꯠꯂꯤ꯫ ꯀꯅꯥꯒꯨꯝꯕꯅ ꯃꯅꯤꯄꯨꯔꯗ ꯏꯪꯅ ꯇꯞꯅ ꯂꯩꯅꯕꯒ ꯅ꯭ꯌꯨ ꯄꯣꯄꯨꯂꯔ ꯒꯣꯔꯃꯦꯟ ꯂꯥꯛꯅꯕꯒꯤꯗꯃꯛꯇ ꯃꯌꯥꯝ ꯄ꯭ꯔꯖꯥ ꯃꯤꯌꯥꯝꯅ ꯂꯥꯎꯔꯤ ꯀꯣ꯫ ꯑꯗꯨꯒ MLA ꯈꯔꯁꯨ ꯀꯟꯅ ꯆꯦꯟ ꯆꯣꯡꯂꯤ꯫ ꯑꯗꯨꯒ ꯀꯅꯥꯒꯨꯝꯕ ꯈꯔꯅ ꯂꯥꯛꯍꯟꯅꯤꯡꯗꯕꯒꯤ ꯑꯣꯔꯒꯅꯥꯏꯖꯦꯁꯟꯁꯤꯡ ꯈꯔꯅ ꯏꯪꯅ ꯇꯞꯅ ꯂꯥꯛꯀꯗꯕꯗꯨꯗ ꯂꯥꯛꯍꯟꯗꯅꯕ ꯍꯥꯏꯅ ꯀꯅꯥ ꯀꯅꯥꯒꯤ ꯑꯣꯔꯒꯅꯥꯏꯖꯦꯁꯟꯅꯣ, ꯃꯥ ꯃꯥꯒꯤ ꯏꯟꯗꯤꯕꯤꯖꯨꯋꯦꯜ ꯏꯟꯇꯔꯦꯁꯇ, ꯃꯅꯤꯄꯨꯔ ꯄ꯭ꯔꯖꯥ ꯏꯟꯇꯔꯦꯁ ꯅꯠꯇꯕ, ꯑꯗꯨꯒ ꯑꯩꯈꯣꯏ ꯁꯥꯏꯠꯀꯤ ꯏꯟꯇꯔꯦꯁ ꯅꯠꯇꯕ, ꯄ꯭ꯔꯖꯥꯒꯤ ꯅꯠꯇꯕ, ꯃꯥꯒꯤ ꯏꯟꯗꯤꯕꯤꯖꯨꯋꯦꯜ ꯑꯣꯔꯒꯅꯥꯏꯖꯦꯁꯟꯒꯤ ꯏꯟꯇꯔꯦꯁꯇ ꯖꯥꯇꯤ ꯑꯃꯕꯨ ꯄꯪꯍꯨꯟ ꯍꯨꯟꯕ, ꯄꯉꯥꯡ ꯉꯥꯡꯕ, ꯑꯣꯏꯗ ꯄꯥꯗꯕ ꯃꯌꯥꯝ ꯇꯧꯔꯒ ꯄꯉꯥꯡ ꯉꯥꯡ ꯁꯥꯎꯍꯟꯕ꯫ ꯑꯩꯈꯣꯏ ꯁꯥꯏꯠꯇꯒꯤꯁꯨ, ꯑꯗꯨꯒ ꯑꯁꯣꯝ ꯀꯨꯀꯤ ꯁꯥꯏꯠꯇꯒꯤꯁꯨ, ꯀꯨꯀꯤ ꯄ꯭ꯔꯖꯥꯒꯤ ꯑꯄꯥꯝꯕꯗꯨ ꯅꯠꯇꯕꯗ, ꯃꯥ ꯃꯥꯒꯤ ꯑꯣꯔꯒꯅꯥꯏꯖꯦꯁꯟꯒꯤ ꯏꯟꯇꯔꯦꯁꯇ ꯑꯣꯏꯗ ꯄꯥꯗꯕ ꯃꯌꯥꯝ ꯑꯃ ꯑꯃꯒꯤ ꯑꯦꯒꯦꯟꯁꯇ ꯄꯪꯏ ꯏꯔꯒ ꯄꯪꯊꯥ ꯊꯥꯒꯠꯄꯁꯦ, ꯊꯥꯒꯠꯂꯤꯕ ꯃꯤꯁꯤꯡ ꯑꯁꯦ ꯃꯅꯤꯄꯨꯔꯕꯨ ꯅꯨꯡꯁꯤꯕ ꯅꯠꯇꯦ꯫ ꯀꯨꯀꯤ ꯁꯥꯏꯠ ꯊꯥꯒꯠꯂꯒꯁꯨ, ꯃꯤꯇꯩꯕꯨ ꯌꯦꯡꯊꯤꯅꯅꯕꯒꯤꯗꯃꯛꯇ ꯏꯔꯒ ꯃꯥꯒꯤ ꯑꯣꯄꯤꯅꯤꯌꯟ ꯄꯤꯔꯤꯕ ꯃꯌꯥꯝ ꯑꯁꯦ ꯃꯥ ꯏꯟꯗꯤꯕꯤꯖꯨꯋꯦꯜꯅꯤ꯫ ꯑꯗꯨꯅ ꯃꯣꯏꯅ ꯇꯥꯛꯄꯗꯤ ꯄꯤꯁ ꯂꯩꯍꯟꯕ ꯄꯥꯝꯗꯦ꯫ ꯑꯩꯈꯣꯏ ꯁꯥꯏꯠꯀꯤ ꯊꯥꯒꯠꯄ ꯂꯩꯔꯒꯁꯨ, ꯑꯩꯈꯣꯏ ꯁꯥꯏꯠꯀꯤ ꯊꯥꯒꯠꯄ ꯑꯣꯔꯒꯅꯥꯏꯖꯦꯁꯟꯁꯤꯡ ꯂꯩꯔꯒꯁꯨ, ꯃꯁꯤ ꯄꯤꯁ ꯅ꯭ꯌꯨ ꯒꯣꯔꯃꯦꯟ ꯄꯥꯝꯗꯕ ꯒ꯭ꯔꯨꯞꯅꯦꯅ ꯑꯩꯈꯣꯏ ꯂꯧꯕ ꯌꯥꯏꯌꯦꯕꯀꯣ꯫ ꯑꯗꯨꯅ ꯃꯁꯤꯒꯨꯝꯕꯁꯤ ꯇꯣꯛꯄꯤꯔꯣꯕ꯫ ꯕꯣꯠ ꯁꯥꯏꯠ, ꯀꯨꯀꯤꯁꯨ ꯇꯣꯛꯄꯤꯔꯣ, ꯑꯩꯈꯣꯏ ꯏꯆꯤꯟ ꯏꯅꯥꯎ ꯑꯩꯈꯣꯏ ꯁꯥꯏꯠꯀꯤꯁꯨ ꯇꯣꯛꯄꯤꯔꯣ꯫ ꯑꯗꯨꯅ ꯃꯁꯤ ꯇꯣꯛꯂꯛꯄ ꯉꯝꯗꯈꯩꯗꯤ ꯑꯩꯈꯣꯏ ꯃꯅꯤꯄꯨꯔꯗ ꯄꯤꯁ ꯂꯥꯛꯑꯣꯏ, ꯑꯗꯨꯒ ꯅ꯭ꯌꯨ ꯄꯣꯄꯨꯂꯔ ꯒꯣꯔꯃꯦꯟꯁꯨ ꯂꯥꯛꯑꯣꯏ꯫ ꯑꯗꯨꯅ ꯑꯩꯈꯣꯏ ꯁꯥꯟꯅꯔꯤꯕ ꯄꯣꯠꯁꯦ ꯁꯨꯝ ꯀꯨꯏꯔ ꯀꯨꯏꯔꯛꯑꯒ, ꯁꯨꯝ ꯆꯍꯤꯁꯤ ꯌꯥꯝꯈꯠꯂꯀꯥꯟꯗ ꯀꯩꯅꯣꯝꯈꯛ ꯁꯨꯝ ꯊꯃꯣꯏꯗ ꯐꯥꯎꯅꯔꯛꯑꯦꯕꯀꯣ꯫ ꯀꯃꯥꯏꯅ ꯐꯥꯎꯅꯔꯛꯏ? ꯑꯗꯨꯅ ꯍꯧꯖꯤꯛ ꯅ꯭ꯌꯨ ꯒꯣꯔꯃꯦꯟ ꯂꯥꯛꯄ ꯇꯥꯔꯒꯗꯤ, ꯑꯦꯛꯖꯥꯝꯄꯜ ꯀꯣ, ꯅ꯭ꯌꯨ ꯒꯣꯔꯃꯦꯟ ꯄꯣꯄꯨꯂꯔ ꯒꯣꯔꯃꯦꯟ ꯂꯥꯛꯄ ꯇꯥꯔꯒꯗꯤ ꯃꯗꯨ ꯂꯥꯛꯂꯤꯕ ꯄꯣꯄꯨꯂꯔ ꯒꯣꯔꯃꯦꯟꯒꯤ ꯃꯤꯅꯤꯡꯁꯤ ꯂꯩꯍꯟꯁꯦꯕ꯫ ꯒ꯭ꯔꯨꯞ ꯑꯃꯈꯛꯀꯤ ꯏꯟꯇꯔꯦꯁꯇ ꯋꯥꯔꯛ ꯇꯧꯒꯗꯕ ꯒꯣꯔꯃꯦꯟꯗꯨꯗꯤ ꯄꯥꯝꯗ꯭ꯔꯦꯕ꯫ ꯑꯇꯣꯞꯄꯅ ꯑꯩꯈꯣꯏ ꯄ꯭ꯔꯃꯥꯟꯕꯨ ꯇ꯭ꯔꯥꯏꯕꯦꯜ ꯏꯟꯇꯔꯦꯁꯇ ꯌꯦꯡꯕ ꯉꯝꯗ꯭ꯔꯕ ꯒꯣꯔꯃꯦꯟ ꯑꯣꯏꯔꯒꯗꯤ ꯃꯗꯨ ꯇ꯭ꯔꯥꯏꯕꯦꯜꯁꯤꯡꯅ ꯑꯣꯄꯣꯖ ꯇꯧꯕ ꯍꯥꯏꯁꯤ ꯃꯁꯥꯅ ꯇꯥꯕꯅꯤ꯫ ꯑꯗꯨ ꯅꯠꯇ꯭ꯔꯒꯅ ꯅ꯭ꯌꯨ ꯒꯣꯔꯃꯦꯟ ꯂꯥꯛꯄꯁꯤꯡꯁꯤꯅ ꯇ꯭ꯔꯥꯏꯕꯦꯜ ꯏꯟꯇꯔꯦꯁ ꯈꯛꯇ ꯇꯧꯒꯗꯕ ꯑꯣꯏꯔꯒꯗꯤ ꯑꯩꯈꯣꯏ ꯒ꯭ꯔꯨꯞ ꯑꯃꯅꯁꯨ ꯑꯣꯄꯣꯖ ꯇꯧꯕ ꯍꯥꯏꯁꯤ ꯃꯁꯥꯅ ꯇꯥꯕꯅꯤ꯫ ꯑꯗꯨꯅ ꯀꯥꯡꯂꯨꯞ ꯌꯥꯝꯕ ꯃꯐꯝꯗ ꯒꯣꯔꯃꯦꯟ ꯄꯨꯕ, ꯂꯤꯗꯔ ꯑꯃ ꯄꯨꯕ, ꯑꯐꯕ ꯒꯣꯔꯃꯦꯟ ꯍꯥꯏꯕꯁꯤꯗꯤ ꯕꯣꯠ ꯁꯥꯏꯠ ꯂꯣꯏꯅꯃꯛꯀꯤ, ꯑꯄꯤꯛꯄꯒꯤꯁꯨ ꯑꯆꯧꯕꯒꯤꯁꯨ, ꯄꯣꯄꯨꯂꯔ ꯌꯥꯝꯕ ꯌꯥꯝꯗꯕ, ꯑꯗꯨ ꯏꯅꯥꯛ ꯈꯨꯟꯕ ꯈꯨꯟꯗꯕ ꯅꯠꯇꯕ, ꯑꯁꯦꯡꯕ ꯂꯤꯗꯔ ꯃꯅꯤꯄꯨꯔꯗ ꯅ꯭ꯌꯨ ꯒꯣꯔꯃꯦꯟ ꯂꯤꯗꯔꯁꯤꯞꯁꯤ ꯑꯗꯨꯒꯨꯝꯕ ꯄꯨꯒꯗꯕꯅꯤ꯫ ꯄꯨꯛꯅꯤꯡ ꯁꯦꯡꯗꯕ, ꯊꯃꯣꯏ ꯁꯦꯡꯗꯕ, ꯌꯥꯝꯅ ꯀꯝꯃꯨꯅꯦꯜ ꯂꯩꯕ, ꯌꯥꯝꯅ ꯑꯩ ꯏꯖꯥꯇꯤꯒꯤ ꯈꯛꯇ ꯈꯟꯕ, ꯑꯁꯤꯒꯨꯝꯕꯅ ꯃꯅꯤꯄꯨꯔꯒꯤ ꯆꯤꯐ ꯃꯤꯅꯤꯁꯇꯔ ꯑꯣꯏꯕ ꯍꯥꯏꯕꯁꯤꯗꯤ ꯌꯥꯝ ꯂꯨꯏ ꯍꯧꯖꯤꯛꯀꯤ ꯃꯇꯝ ꯑꯁꯤꯗ꯫ ꯃꯇꯝ ꯐꯥꯔꯤꯕ ꯃꯇꯝꯗꯗꯤ ꯀꯥꯏꯗꯦ꯫ ꯍꯧꯖꯤꯛꯇꯤ ꯑꯩꯒꯤ, ꯑꯩꯒꯤ ꯍꯥꯏꯕ ꯑꯃꯈꯛ ꯐꯥꯎꯅꯔꯛꯄ ꯃꯇꯝꯁꯤꯗ, ꯑꯗꯨꯅꯅꯤ ꯑꯩꯈꯣꯏ ꯆꯤꯡꯃꯤ ꯇꯝꯃꯤ ꯍꯥꯏꯅ ꯑꯩꯈꯣꯏ ꯃꯌꯥꯝ ꯍꯥꯏꯅꯔꯤ, ꯑꯗꯨꯒ ꯆꯤꯡ ꯇꯝ ꯍꯥꯏꯅꯔꯤ, ꯑꯗꯨꯒ ꯇ꯭ꯔꯥꯏꯕꯦꯜ ꯍꯥꯏꯕ ꯑꯃ, ꯑꯩꯈꯣꯏꯅ ꯖꯦꯅꯦꯔꯦꯜ ꯍꯥꯏꯕ ꯇ꯭ꯔꯥꯏꯕꯦꯜ ꯅꯠꯇꯕ ꯒ꯭ꯔꯨꯞ ꯑꯃ꯫ ꯑꯗꯨ ꯑꯣꯏꯔꯒꯗꯤ ꯆꯤꯡꯗ ꯂꯩꯕꯅ ꯇ꯭ꯔꯥꯏꯕꯦꯜꯅꯤ ꯂꯧꯅꯔꯦ, ꯇꯝꯗ ꯂꯩꯕꯅ ꯑꯩꯈꯣꯏ ꯑꯌꯥꯝꯕ ꯃꯦꯖꯣꯔꯤꯇꯤ ꯑꯣꯏꯕ ꯑꯩꯈꯣꯏꯅꯦ ꯍꯥꯏꯅ ꯂꯧꯅꯔꯦ꯫ ꯑꯗꯨ ꯑꯁꯤ ꯑꯅꯤꯒꯤ ꯃꯔꯛꯁꯤꯗ ꯑꯄꯥꯝ ꯄꯥꯝꯗ ꯂꯩꯔꯒꯗꯤ, ꯒꯣꯔꯃꯦꯟ ꯑꯗꯨꯅ ꯃꯤꯆꯪ ꯃꯤꯈꯥꯏ ꯅꯥꯔꯒꯗꯤ ꯍꯧꯖꯤꯛ ꯊꯣꯛꯂꯤꯕ ꯏꯁꯨꯗꯒꯤ ꯍꯦꯟꯅꯁꯨ ꯊꯣꯛꯂꯛꯄꯁꯨ ꯌꯥꯏ꯫ ꯑꯗꯨꯒ ꯐꯖꯅ ꯇꯧꯔꯒꯗꯤ ꯑꯁꯤꯒꯨꯝꯕ ꯏꯁꯨꯁꯤ ꯑꯃꯨꯛ ꯍꯟꯅꯁꯨ ꯊꯣꯛꯇꯕꯁꯨ ꯌꯥꯏꯑꯕ꯫ ꯑꯗꯨꯅ ꯃꯁꯤꯒꯨꯝꯕ ꯂꯨꯔꯕ ꯇꯥꯟꯖꯥꯁꯤꯗ ꯑꯩꯅ ꯑꯄꯤꯜ ꯇꯧꯖꯅꯤꯡꯕꯗꯤ, ꯑꯩꯒꯤ ꯏꯁꯥꯒꯤ ꯑꯣꯔꯒꯅꯥꯏꯖꯦꯁꯟꯒꯤ ꯏꯟꯇꯔꯦꯁꯇ, ꯑꯩꯒꯤ ꯏꯟꯗꯤꯕꯤꯖꯨꯋꯦꯜ ꯏꯟꯇꯔꯦꯁꯇ ꯑꯃꯐꯥꯎ ꯇꯧꯔꯣꯏꯗꯕꯅꯤ꯫ ꯑꯁꯤꯗ ꯃꯤ ꯄꯨꯝꯅꯃꯛ ꯃꯅꯤꯄꯨꯔꯒꯤ ꯄꯤꯁ ꯑꯃꯨꯛ ꯍꯜꯂꯛꯅꯕꯒꯤꯗꯃꯛ ꯍꯣꯠꯅꯔꯤꯕ ꯇꯥꯟꯖꯥꯁꯤꯗ ꯀꯅꯥꯒꯨꯝꯕ ꯏꯟꯗꯤꯕꯤꯖꯨꯋꯦꯜ ꯏꯟꯇꯔꯦꯁꯀꯤ ꯑꯣꯔꯒꯅꯥꯏꯖꯦꯁꯟ, ꯍꯧꯖꯤꯛ ꯀꯨꯀꯤ ꯏꯟꯄꯤꯒꯨꯝꯕ ꯅꯠꯇ꯭ꯔꯒꯅ ꯑꯇꯣꯞꯄ ꯑꯩꯈꯣꯏ ꯁꯥꯏꯠꯀꯤ ꯑꯣꯔꯒꯅꯥꯏꯖꯦꯁꯟꯁꯤꯡꯁꯨ ꯌꯥꯝꯅ ꯃꯑꯣꯡ ꯇꯥꯗꯕ ꯌꯥꯝꯅ ꯊꯥꯒꯠꯄ ꯌꯥꯎꯏ꯫ ꯑꯁꯤꯒꯨꯝꯕ ꯇꯣꯛꯄꯤꯌꯣꯕ꯫ ꯅꯣꯏꯅ ꯍꯥꯏꯁꯨ ꯍꯥꯏꯗ꯭ꯔꯁꯨ ꯈꯪꯕ ꯉꯥꯛꯇꯅꯦꯕ꯫ ꯄꯤꯁ ꯂꯥꯛꯍꯟꯁꯦꯕ꯫ ꯄꯤꯁ ꯂꯥꯛꯇꯅꯕꯒꯤ ꯁꯤꯟꯕꯁꯨ ꯒ꯭ꯔꯨꯞ ꯌꯥꯎꯔꯦ꯫ ꯑꯗꯨꯒ ꯄꯤꯁ ꯂꯥꯛꯍꯟꯅꯤꯡꯕꯁꯨ ꯌꯥꯎꯔꯦ꯫ ꯑꯗꯨꯒ ꯈꯥꯏꯗꯣꯛꯅꯤꯡꯕꯁꯨ ꯌꯥꯎꯔꯦ꯫ ꯑꯗꯨꯒ ꯄꯣꯄꯨꯂꯔ ꯒꯣꯔꯃꯦꯟ ꯂꯩꯍꯟꯅꯤꯡꯕꯁꯨ ꯌꯥꯎꯔꯦ꯫ ꯑꯁꯤꯒꯨꯝꯕ ꯃꯤꯛꯁ ꯑꯞ ꯑꯣꯏꯕ, ꯁ꯭ꯇꯦꯟ ꯀ꯭ꯂꯤꯌꯥꯔ ꯑꯣꯏꯕ ꯉꯝꯗꯕ ꯑꯩꯈꯣꯏꯒꯤ ꯃꯅꯤꯄꯨꯔ ꯐ꯭ꯌꯨꯆꯔꯁꯤꯒꯤ ꯀꯩꯗꯧꯒꯗꯒꯦ ꯍꯥꯏꯕꯁꯦ ꯀꯟꯐ꯭ꯌꯨꯖꯟ ꯆꯠꯄ ꯀꯝꯃ꯭ꯌꯨꯅꯤꯇꯤꯅ ꯂꯤꯗ ꯇꯧꯕꯗꯤ ꯌꯥꯗ꯭ꯔꯦ꯫ ꯀꯟꯐ꯭ꯌꯨꯖꯟ ꯂꯩꯕ ꯌꯥꯗꯦ꯫ ꯇꯁꯦꯡ ꯇꯁꯦꯡꯅ ꯃꯅꯤꯄꯨꯔꯒꯤꯗꯃꯛꯇ ꯏꯪꯅ ꯇꯞꯅ ꯇꯧꯔꯒ ꯌꯦꯡꯂꯒ ꯑꯩꯈꯣꯏ ꯋꯥꯔꯛ ꯇꯧꯃꯤꯟꯅꯕ ꯑꯁꯨꯝ ꯆꯪꯉꯤ꯫ ꯑꯗꯨꯅ ꯃꯔꯨꯑꯣꯏꯕꯗꯤꯀꯣ, ꯃꯔꯨꯑꯣꯏꯕꯗꯤ ꯂꯥꯁꯇ ꯍꯥꯏꯖꯅꯤꯡꯕꯗꯤ ꯑꯩꯈꯣꯏꯁꯦ ꯀꯅꯥꯅ ꯁꯣꯏ ꯁꯣꯏꯗꯦ, ꯀꯅꯥꯅ ꯆꯨꯝꯃꯤ ꯆꯨꯝꯗꯦ, ꯂꯣꯏꯅꯃꯛ ꯀꯣꯛꯊꯣꯛꯎ꯫ ꯂꯥꯟꯕꯗꯨ ꯈꯛꯇ ꯎꯔꯒ ꯉꯥꯡꯕꯁꯨ ꯐꯠꯇꯦ꯫ ꯑꯆꯨꯝꯕ ꯆꯨꯝꯃꯦꯅ ꯑꯔꯥꯟꯕꯗꯨ ꯈꯛ ꯅꯝꯊꯒꯦꯅ ꯇꯧꯕꯁꯨ ꯂꯥꯟꯒꯅꯤ꯫ ꯑꯗꯨꯅ ꯃꯅꯤꯄꯨꯔꯁꯤ ꯏꯪꯅ ꯇꯞꯅ ꯊꯝꯁꯤ ꯍꯥꯏꯔꯒꯗꯤ ꯍꯧꯖꯤꯛ ꯍꯧꯖꯤꯛꯀꯤꯁꯤ ꯑꯩꯈꯣꯏ ꯑꯃꯒꯁꯨ ꯀꯨꯀꯤꯒ ꯅꯥꯒꯥꯒ ꯑꯗꯨꯒ ꯃꯩꯇꯩꯒ ꯄꯥꯉꯟꯒ ꯑꯩꯈꯣꯏꯁꯤ ꯃꯤꯅꯤꯁꯇ꯭ꯔꯤ ꯑꯣꯐ ꯍꯣꯝ ꯑꯦꯐꯤꯌꯔꯗ, ꯄ꯭ꯔꯥꯏꯝ ꯃꯤꯅꯤꯁꯇꯔꯗ, ꯍꯣꯝ ꯃꯤꯅꯤꯁꯇꯔꯗ ꯑꯩꯈꯣꯏ ꯏꯪꯅ ꯇꯞꯅ ꯂꯩꯃꯤꯟꯅꯕ ꯄꯥꯝꯃꯤ ꯍꯥꯏꯕ ꯋꯥꯍꯩꯁꯦ ꯑꯩꯈꯣꯏ ꯆꯠꯂꯤꯕ ꯃꯤꯁꯤꯡꯁꯤꯅ ꯍꯥꯏꯗꯕ ꯖꯥꯠꯂꯕ? ꯀꯨꯀꯤ ꯁꯥꯏꯠꯀꯤꯁꯨ ꯍꯥꯏꯗ꯭ꯔꯦ, ꯑꯩ ꯂꯧꯔꯦ꯫ ꯑꯩꯈꯣꯏ ꯁꯥꯏꯠꯀꯤ ꯆꯠꯂꯤꯕꯁꯤꯁꯨ ꯍꯥꯏꯗ꯭ꯔꯦꯕ꯫ ꯃꯥ ꯃꯥꯒꯤ ꯆꯨꯝꯅꯕꯒꯤ ꯍꯣꯠꯅꯅ ꯄꯤꯔꯨꯕ ꯔꯤꯄꯣꯔꯠ, ꯃꯣꯏꯁꯨ ꯃꯥ ꯃꯥ ꯆꯨꯝꯅꯕ ꯄꯤꯔꯤꯕ ꯔꯤꯄꯣꯔꯠꯀꯤ ꯃꯇꯨꯡ ꯏꯟꯕꯗꯗꯤ ꯒꯚꯔꯟꯃꯦꯟ ꯑꯣꯐ ꯏꯟꯗꯤꯌꯥꯅ ꯁꯥꯟꯅꯅꯤꯡꯕ ꯁꯥꯟꯅ ꯌꯥꯔꯦ, ꯑꯩꯈꯣꯏꯒꯤ ꯂꯥꯡꯁꯤ ꯊꯨꯔꯦ, ꯑꯗꯨ ꯑꯣꯏꯔꯗꯤ ꯑꯩꯈꯣꯏ ꯃꯇꯝ ꯈꯔꯗꯤ ꯁꯨꯃꯥꯏꯅ ꯁꯥꯟꯅꯈꯤꯁꯦꯕ ꯀꯣꯛꯇꯨ ꯂꯩꯕꯒꯤꯅꯦꯕ꯫ ꯑꯩꯈꯣꯏ ꯅꯨꯡꯁꯤꯅꯕꯒꯤ ꯋꯥ ꯉꯥꯡꯅꯗ꯭ꯔꯦꯕ, ꯐꯠꯇꯕ ꯉꯥꯛꯇ ꯉꯥꯡꯅꯕꯒꯤꯅꯦꯅ ꯑꯩꯗꯤ ꯂꯧꯔꯦꯅ ꯂꯥꯁꯇ ꯊꯝꯖꯒꯦ꯫ ꯌꯥꯝ ꯐꯖꯅ ꯊꯝꯕꯤꯈ꯭ꯔꯦ꯫ ꯑꯩꯈꯣꯏꯒꯤ ꯍꯧꯖꯤꯛꯀꯤ ꯂꯩꯔꯤꯕ ꯁꯤꯆꯨꯋꯦꯁꯟꯁꯤꯗꯗꯤ ꯑꯩꯈꯣꯏꯒꯤ ꯑꯩꯒꯤ ꯋꯥꯈꯜꯂꯣꯟꯁꯦ ꯊꯥꯗꯣꯛꯑꯀꯥꯟꯗ ꯑꯩꯈꯣꯏꯒꯤ ꯑꯄꯨꯟꯕꯒꯤ ꯑꯣꯏꯕ ꯋꯥꯈꯜꯂꯣꯟꯗꯨꯅ ꯃꯥꯡ ꯊꯥꯔꯀꯥꯟꯗ ꯑꯩꯈꯣꯏꯒꯤ ꯁ꯭ꯇꯦꯞꯁꯤꯡ ꯂꯧꯈꯠꯄꯁꯦ ꯇꯉꯥꯏ ꯐꯗꯦ ꯍꯥꯏꯕ ꯋꯥꯐꯝꯗꯨꯅꯤ꯫ ꯑꯩꯈꯣꯏꯒꯤ ꯃꯅꯤꯄꯨꯔꯒꯤ ꯏꯔꯥꯡꯁꯦ ꯂꯣꯏꯁꯤꯟꯅꯕ ꯍꯣꯠꯅꯕꯗꯁꯨ ꯑꯩꯈꯣꯏꯒꯤ ꯌꯨꯅꯤꯌꯟ ꯒꯚꯔꯟꯃꯦꯟꯠꯅꯁꯨ ꯑꯩꯈꯣꯏꯒꯤ ꯁ꯭ꯇꯦꯞꯁꯤꯡ ꯂꯧꯈꯠꯂꯛꯄꯁꯦ ꯑꯗꯨꯛꯀꯤ ꯃꯇꯤꯛ ꯇꯉꯥꯏ ꯐꯗꯕꯅꯤ꯫ ꯄ꯭ꯔꯖꯥꯁꯤꯡꯅ ꯂꯥꯎꯔꯤꯕꯁꯤꯡꯁꯦ ꯑꯩꯈꯣꯏꯒꯤ ꯒꯚꯔꯟꯃꯦꯟꯠꯅ ꯇꯥꯕꯤꯔꯀꯥꯟꯗ ꯃꯈꯣꯏꯅ ꯃꯗꯨꯒꯤ ꯑꯣꯏꯕ ꯁ꯭ꯇꯦꯞꯁꯤꯡ ꯂꯧꯈꯠꯂꯛꯀꯗꯕꯅꯤ꯫ ꯄ꯭ꯔꯖꯥꯁꯤꯡꯅ ꯁꯨꯝ ꯂꯥꯎꯔꯒ ꯃꯈꯣꯏꯅ ꯁ꯭ꯇꯦꯞꯁꯤꯡ ꯂꯧꯈꯠꯂꯛꯇ ꯇꯥꯔꯒꯗꯤ ꯃꯗꯨꯁꯨ ꯑꯗꯨꯃꯛ ꯀꯥꯟꯅꯔꯣꯏꯗꯕ ꯄꯣꯠ ꯑꯃꯈꯛꯁꯨ ꯑꯣꯏꯗꯣꯔꯤꯕꯅꯤ꯫ ꯑꯗꯨꯒ ꯉꯁꯤꯒꯤ ꯊꯝꯖꯔꯤꯕ